ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯅꯣꯡ ꯇꯥꯒꯟꯕ ꯁ꯭ꯇꯦꯠꯁꯤꯡꯒꯤ ꯃꯅꯨꯡ ꯆꯜꯂꯤꯕ ꯃꯅꯤꯄꯨꯔꯗ ꯏꯁꯤꯡ ꯐꯪꯗꯕꯒꯤ ꯑꯋꯥꯕ ꯃꯥꯌꯣꯛꯅꯔꯦ꯫ ꯂꯪꯉꯥꯊꯦꯜꯗꯗꯤ ꯑꯃꯥꯡꯁꯪꯗ ꯄꯨꯁꯤꯟꯅꯅꯕ ꯏꯁꯤꯡ ꯂꯩꯅꯗ꯭ꯔꯦ꯫ ꯂꯩꯕꯥꯛ ꯑꯁꯤꯒꯤ ꯅꯣꯡ ꯇꯥꯒꯟꯕ ꯁ꯭ꯇꯦꯠꯁꯤꯡꯒꯤ ꯃꯅꯨꯡ ꯆꯜꯂꯤꯕ ꯃꯅꯤꯄꯨꯔꯗ ꯃꯤꯌꯥꯝꯅ ꯏꯁꯤꯡ ꯐꯪꯗꯕꯒꯤ ꯑꯋꯥꯕ ꯃꯥꯌꯣꯛꯅꯔꯤ꯫ ꯊꯧꯕꯥꯜ ꯗꯤꯁꯇ꯭ꯔꯤꯛꯀꯤ ꯋꯥꯡꯖꯤꯡ ꯇꯦꯟꯊꯥ ꯑꯦꯁꯦꯝꯕ꯭ꯂꯤ ꯀꯟꯁꯇꯤꯇꯨꯋꯦꯟꯁꯤꯒꯤ ꯃꯅꯨꯡꯗ ꯂꯩꯕ ꯂꯪꯉꯥꯊꯦꯜ ꯈꯨꯡꯒꯪꯗꯗꯤ ꯑꯃꯥꯡꯁꯪꯗ ꯄꯨꯁꯤꯟꯅꯅꯕ ꯏꯁꯤꯡ ꯐꯥꯎꯕ ꯐꯪꯅꯗ꯭ꯔꯦ꯫ ꯖꯅꯖꯤꯕꯟ ꯃꯤꯁꯟꯒꯤ ꯃꯈꯥꯗ ꯃꯅꯤꯄꯨꯔꯗ ꯌꯨꯝꯊꯣꯡ 160 ꯇꯣꯇꯤ ꯄꯥꯏꯞ ꯇꯤꯡꯗꯨꯅ ꯏꯁꯤꯡ ꯄꯤꯔꯦ ꯑꯃꯁꯨꯡ ꯂꯥꯛꯀꯗꯧꯔꯤꯕ ꯀꯨꯝꯖꯥ 2024 ꯐꯥꯎꯕꯗ ꯌꯨꯝꯊꯣꯡ ꯇꯤꯡꯅ ꯇꯣꯇꯤ ꯏꯁꯤꯡ ꯄꯤꯒꯅꯤ ꯍꯥꯏꯅ ꯂꯩꯉꯥꯛꯅ ꯋꯥꯁꯛꯆꯔꯒꯁꯨ, ꯍꯧꯖꯤꯛ ꯍꯧꯖꯤꯛꯇꯤ ꯇꯝꯄꯥꯛ ꯂꯝꯗꯁꯨ ꯆꯤꯡꯒꯤ ꯃꯐꯝ ꯀꯌꯥꯗꯁꯨ ꯏꯁꯤꯡ ꯐꯪꯗꯕꯒꯤ ꯑꯋꯥꯕ ꯃꯥꯌꯣꯛꯅꯕꯒꯤ ꯄꯥꯎ ꯃꯥꯏꯀꯩ ꯀꯌꯥꯗꯒꯤ ꯂꯥꯛꯂꯤ꯫ ꯑꯃꯥꯡꯁꯪ ꯆꯪꯕꯗ ꯏꯁꯤꯡ ꯄꯨꯁꯤꯟꯅꯤꯡꯉꯥꯏ ꯂꯩꯇ꯭ꯔꯦ ꯍꯥꯏꯔꯤꯕ ꯂꯪꯉꯥꯊꯦꯜ ꯈꯨꯡꯒꯪ ꯑꯁꯤ ꯈꯣꯡꯖꯣꯝꯗꯒꯤ ꯅꯦꯁꯅꯦꯜ ꯍꯥꯏꯋꯦꯒꯤ ꯅꯣꯡꯄꯣꯛꯇ ꯀꯤꯂꯣꯃꯤꯇꯔ 1.5 ꯔꯣꯝꯗꯃꯛ ꯂꯥꯞꯄꯤ꯫ ꯈꯨꯡꯒꯪ ꯑꯁꯤꯒꯤ ꯄꯨꯈ꯭ꯔꯤ ꯈꯣꯡꯕꯥꯟ ꯑꯃꯁꯨꯡ ꯈꯨꯡꯒꯪ ꯑꯁꯤ ꯐꯥꯎꯗꯨꯅ ꯆꯦꯜꯂꯤꯕ ꯂꯪꯉꯥꯊꯦꯜ ꯇꯨꯔꯦꯜꯒꯤ ꯏꯁꯤꯡ ꯀꯪꯈꯤꯕꯅ ꯃꯔꯝ ꯑꯣꯏꯔꯒ ꯃꯤꯌꯥꯝꯅ ꯏꯁꯤꯡ ꯐꯪꯗꯕꯒꯤ ꯑꯋꯥꯕ ꯈꯝ ꯊꯦꯡꯅ ꯃꯥꯌꯣꯛꯅꯔꯤ꯫ ꯍꯤꯔꯝ ꯑꯁꯤꯒꯤ ꯃꯇꯥꯡꯗ ꯈꯨꯡꯒꯪ ꯑꯁꯤꯒꯤ ꯃꯤꯑꯣꯏ ꯀꯌꯥꯅ ꯄꯥꯎꯆꯦ ꯑꯁꯤꯗ ꯍꯥꯏ, ꯃꯅꯤꯄꯨꯔ ꯂꯩꯉꯥꯛꯀꯤ PHEDꯒꯤ ꯃꯈꯥꯗ ꯋꯥꯇꯔ ꯁꯄ꯭ꯂꯥꯏ ꯁ꯭ꯀꯤꯝ ꯂꯩꯔꯕꯁꯨ ꯃꯇꯝ ꯁꯥꯡꯅ ꯃꯊꯧ ꯇꯧꯔꯛꯇ꯭ꯔꯦ꯫ ꯏꯁꯤꯡ ꯂꯩꯔꯒ ꯁꯤꯖꯤꯟꯅꯒꯗꯕꯁꯨ ꯒꯥꯔꯤ ꯆꯪꯕ ꯌꯥꯗꯕ ꯃꯐꯝꯁꯤꯡꯗꯗꯤ ꯑꯋꯥꯕ ꯑꯣꯏꯅꯔꯦ꯫ ꯇꯨꯔꯦꯜ ꯈꯣꯡꯅꯨꯡꯗ ꯀꯣꯝ ꯇꯧꯗꯨꯅ ꯏꯁꯤꯡ ꯁꯣꯛꯅꯔꯤꯕ ꯑꯁꯤꯁꯨ ꯌꯥꯝꯅ ꯋꯥꯅ ꯆꯩ ꯑꯃꯗꯤ ꯃꯛ ꯃꯆꯥ ꯑꯃ ꯍꯥꯞꯂꯒ ꯀꯣꯝꯗꯒꯤ ꯈꯖꯤꯛꯇꯪ ꯊꯣꯛꯂꯛꯄ ꯏꯁꯤꯡ ꯑꯁꯤꯗꯒꯤ ꯀꯜꯂꯒ ꯁꯣꯛꯄ ꯑꯗꯨꯅ ꯕꯥꯜꯇꯤꯟ ꯑꯃ ꯊꯟꯅꯅꯕ ꯍꯣꯠꯅꯕꯗ ꯃꯇꯝ ꯌꯥꯝꯅ ꯆꯪꯂꯤꯕꯅꯤ꯫ ꯏꯁꯤꯡ ꯁꯣꯛꯄ ꯐꯪꯍꯧꯅꯅꯕ ꯍꯣꯠꯅꯕꯗ ꯅꯣꯡꯉꯥꯜꯂꯝꯗꯥꯏꯗ ꯍꯧꯒꯠꯇꯨꯅ ꯀ꯭ꯌꯨ ꯂꯦꯞꯅꯔꯤꯕꯅꯤ꯫ ꯌꯥꯍꯧ ꯈꯤꯇꯪ ꯊꯦꯡꯈꯤꯕ ꯅꯨꯃꯤꯠꯇꯗꯤ ꯏꯁꯤꯡ ꯁꯣꯛꯄ ꯐꯪꯍꯧꯗꯕꯁꯨ ꯌꯥꯎꯅꯔꯤꯕꯅꯤ꯫ ꯊꯕꯛ ꯁꯨꯔꯒ ꯂꯧꯎ ꯁꯤꯡꯎ ꯇꯧꯔꯒ ꯍꯤꯡꯖꯕ ꯈꯨꯡꯒꯪ ꯑꯣꯏꯕꯅ ꯑꯉꯥꯡ ꯆꯦꯟꯕꯤ ꯃꯧ ꯃꯌꯥꯝ ꯑꯃ ꯌꯥꯎꯔꯤ꯫ ꯁꯨ ꯅꯣꯝꯂꯒ ꯍꯤꯡꯂꯤꯕ ꯈꯨꯟꯖꯥꯁꯤꯡ ꯑꯁꯤꯒꯤ ꯑꯋꯥꯕ ꯑꯁꯤ ꯀꯣꯛꯍꯟꯕꯤꯅꯕ ꯈꯨꯜ ꯑꯁꯤꯗ ꯂꯩꯔꯤꯕ ꯋꯥꯇꯔ ꯇ꯭ꯔꯤꯠꯃꯦꯟ ꯄ꯭ꯂꯥꯟ ꯑꯁꯤ ꯑꯊꯨꯕ ꯃꯇꯝꯗ ꯁꯦꯝꯖꯤꯟꯕꯤꯗꯨꯅ ꯃꯍꯧꯁꯥꯒꯨꯝ ꯃꯊꯧ ꯇꯧꯕ ꯍꯧꯍꯟꯅꯤꯡꯕꯒꯤ ꯑꯄꯥꯝꯕꯁꯨ ꯈꯨꯟꯖꯥꯁꯤꯡꯅ ꯐꯣꯡꯗꯣꯛꯅꯔꯛꯂꯤ꯫ ꯃꯌꯨꯝꯗꯒꯤ ꯀꯤꯂꯣꯃꯤꯇꯔ 2ꯔꯣꯝ ꯆꯠꯂꯒ ꯂꯩꯕ ꯍꯉꯣꯏꯄꯥꯠ ꯍꯥꯏꯅ ꯈꯪꯅꯕ ꯃꯐꯝ ꯑꯃꯗ ꯂꯩꯕ ꯍꯦꯟꯄꯝ ꯑꯃꯗꯤ ꯁꯥꯏꯀꯜꯗ ꯏꯁꯤꯡ ꯁꯣꯛꯂꯨꯔꯒ ꯍꯜꯂꯛꯄ ꯃꯤꯑꯣꯏ ꯑꯃꯅ ꯄꯥꯎꯆꯦ ꯑꯁꯤꯗ ꯍꯥꯏ, ꯍꯥꯟꯅꯗꯤ ꯇꯨꯔꯦꯜꯒꯤ ꯏꯁꯤꯡ ꯑꯁꯤ ꯃꯔꯥꯡ ꯀꯥꯏꯅ ꯆꯦꯜꯂꯝꯃꯤ꯫ ꯑꯗꯨꯕꯨ ꯍꯧꯖꯤꯛꯇꯤ ꯏꯁꯤꯡ ꯑꯁꯤ ꯌꯥꯝꯅ ꯑꯋꯥꯕ ꯐꯤꯕꯝ ꯑꯃꯗ ꯂꯩꯔꯦ꯫ ꯍꯧꯖꯤꯛꯁꯨ ꯏꯁꯤꯡ ꯌꯣꯛꯇꯨꯅ ꯊꯝꯕ ꯌꯥꯅꯕ ꯃꯐꯝ ꯑꯁꯤꯗ ꯃꯇꯤꯛ ꯆꯥꯕ ꯗꯥꯝ ꯑꯃꯠꯇ ꯁꯥꯕꯤꯕꯒꯤ ꯋꯥꯐꯝ ꯂꯩꯇ꯭ꯔꯦ꯫ ꯃꯐꯝ ꯑꯁꯤꯗ ꯂꯩꯉꯥꯛꯅ ꯑꯍꯦꯟꯕ ꯃꯤꯠꯌꯦꯡ ꯆꯪꯕꯤꯗꯨꯅ ꯗꯥꯝꯒꯨꯝꯕ ꯑꯃ ꯁꯥꯕꯤꯔꯕꯗꯤ ꯃꯤꯌꯥꯝꯒꯤ ꯑꯋꯥꯕ ꯑꯁꯤ ꯈꯔꯗ ꯑꯣꯏꯔꯕꯁꯨ ꯀꯣꯛꯀꯅꯤ ꯍꯥꯏꯅ ꯈꯨꯟꯖꯥ ꯑꯗꯨꯅ ꯃꯈꯥ ꯇꯥꯅ ꯐꯣꯡꯗꯣꯛꯅꯔꯛꯂꯤ꯫ ꯍꯧꯖꯤꯛ ꯑꯣꯏꯔꯤꯕ ꯐꯤꯕꯝ ꯑꯁꯤꯗꯗꯤ ꯏꯁꯤꯡꯒꯤ ꯑꯋꯥꯕ ꯑꯣꯏꯔꯤ ꯍꯥꯏꯔꯗꯨꯅ ꯃꯅꯤꯄꯨꯔ ꯂꯩꯉꯥꯛꯅꯁꯨ ꯈꯨꯡꯒꯪ ꯑꯁꯤꯒꯤ ꯃꯤꯌꯥꯝꯅ ꯏꯁꯤꯡꯒꯤ ꯋꯥꯅꯔꯤꯕ ꯑꯁꯤꯗ ꯃꯤꯠꯌꯦꯡ ꯆꯪꯕꯤꯗꯨꯅ ꯑꯋꯥꯕ ꯀꯣꯛꯅꯅꯕ ꯍꯣꯠꯅꯕꯤꯔꯒꯗꯤ ꯂꯪꯉꯥꯊꯦꯜꯒꯤ ꯃꯤꯌꯥꯝ ꯌꯥꯝꯅ ꯅꯨꯡꯉꯥꯏꯒꯅꯤ ꯍꯥꯏꯕ ꯋꯥꯐꯝꯁꯤꯡ ꯐꯣꯡꯗꯣꯛꯅꯔꯛꯈꯤ꯫ ꯑꯃꯔꯣꯝꯗ ꯏꯝꯐꯥꯜ ꯐꯥꯎꯗꯨꯅ ꯆꯦꯜꯂꯤꯕ ꯃꯔꯨꯑꯣꯏꯕ ꯇꯨꯔꯦꯜꯁꯤꯡꯒꯤ ꯏꯃꯥꯏ ꯍꯟꯊꯈꯤꯕꯗꯒꯤ ꯃꯅꯤꯄꯨꯔꯒꯤ ꯀꯣꯅꯨꯡ ꯑꯣꯏꯔꯤꯕ ꯏꯝꯐꯥꯜ ꯁꯤꯇꯤ ꯑꯁꯤꯗꯁꯨ ꯊꯛꯅ ꯆꯥꯅꯅꯕ ꯏꯁꯤꯡ ꯐꯪꯗꯕꯒꯤ ꯑꯋꯥꯕ ꯆꯥꯎꯅ ꯃꯥꯌꯣꯛꯅꯔꯤꯕꯅꯤ꯫ ꯃꯔꯨꯑꯣꯏꯅ ꯏꯝꯐꯥꯜ ꯇꯨꯔꯦꯜ ꯑꯃꯁꯨꯡ ꯏꯔꯤꯜ ꯇꯨꯔꯦꯜꯒꯤ ꯏꯃꯥꯏ ꯌꯥꯝꯅ ꯍꯟꯊꯈꯤꯕꯅ ꯇꯨꯔꯦꯜꯁꯤꯡ ꯑꯁꯤꯗꯒꯤ ꯏꯁꯤꯡ ꯆꯤꯡꯈꯠꯀꯗꯕ ꯋꯥꯇꯔ ꯇ꯭ꯔꯤꯠꯃꯦꯟꯠ ꯄ꯭ꯂꯥꯟꯠꯁꯤꯡ ꯏꯁꯤꯡ ꯆꯤꯡꯈꯠꯄ ꯉꯝꯗꯕꯗꯒꯤ ꯏꯁꯤꯡ ꯄꯤꯕ ꯂꯦꯞꯅꯈꯤꯕ ꯌꯥꯎꯔꯕꯅꯤ꯫ ꯇꯣꯉꯥꯟ ꯇꯣꯉꯥꯟꯕ ꯄ꯭ꯔꯣꯖꯦꯛꯁꯤꯡꯒꯤ ꯃꯈꯥꯗ ꯋꯥꯇꯔ ꯇ꯭ꯔꯤꯠꯃꯦꯟꯠ ꯄ꯭ꯂꯥꯟꯠ ꯀꯌꯥ ꯁꯦꯝꯒꯠꯂꯕꯁꯨ ꯏꯁꯤꯡ ꯂꯧꯐꯝ ꯇꯨꯔꯦꯜꯁꯤꯡꯗ ꯏꯁꯤꯡ ꯐꯪꯗꯕꯒꯤ ꯑꯋꯥꯕ ꯃꯥꯌꯣꯛꯅꯔꯤ꯫ ꯃꯁꯤꯗ ꯂꯩꯉꯥꯛꯀꯤ ꯃꯔꯤ ꯂꯩꯅꯕ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯠ, PHEDꯅ ꯑꯈꯟꯅꯕ ꯊꯧꯔꯥꯡꯁꯤꯡ ꯄꯥꯏꯈꯠꯇꯨꯅ ꯃꯤꯌꯥꯝꯒꯤ ꯏꯁꯤꯡ ꯐꯪꯍꯟꯅꯕ ꯍꯣꯠꯅꯕꯒꯤ ꯃꯍꯨꯠꯇ ꯗꯤꯄꯥꯔꯠꯃꯦꯟꯠ ꯑꯁꯤꯒꯤ ꯃꯆꯤꯟ ꯆꯠꯄ ꯃꯤꯑꯣꯏ ꯑꯃꯅ ꯌꯥꯝꯅ ꯊꯧꯗꯥꯡ ꯌꯥꯎꯗꯕ ꯃꯑꯣꯡꯗ ꯅꯣꯡꯖꯨ ꯊꯥ ꯌꯧꯗ꯭ꯔꯤꯕ ꯐꯥꯎꯕꯗꯤ ꯃꯤꯌꯥꯝꯅ ꯑꯋꯥꯕ ꯈꯥꯡꯃꯤꯟꯅꯁꯤ ꯍꯥꯏꯕꯅꯆꯤꯡꯕ ꯋꯥꯐꯝ ꯐꯣꯡꯗꯣꯔꯛꯄꯗꯒꯤ ꯃꯤꯌꯥꯝ ꯅꯨꯡꯉꯥꯏꯇꯕ ꯐꯣꯡꯗꯣꯛꯅꯈ꯭ꯔꯕꯅꯤ꯫ ꯑꯇꯣꯞꯄ ꯄꯥꯎ ꯑꯃꯗꯅ, ꯆꯤꯐ ꯃꯤꯅꯤꯁꯇꯔꯅ ꯐꯤꯠ 120 ꯋꯥꯡꯕ ꯁꯒꯣꯜ ꯀꯥꯡꯖꯩꯒꯤ ꯃꯤꯇꯝ ꯌꯦꯡꯁꯤꯟꯈ꯭ꯔꯦ꯫ ꯑꯍꯤꯡꯕ ꯄꯣꯅꯤꯗꯤ ꯌꯦꯡꯁꯤꯟꯕꯤꯅꯕ ꯂꯩꯇ꯭ꯔꯦ꯫ ꯃꯥꯔꯖꯤꯡ ꯆꯤꯡꯗ ꯁꯥꯒꯠꯂꯤꯕ ꯐꯤꯠ 120 ꯋꯥꯡꯕ ꯁꯒꯣꯜ ꯀꯥꯡꯖꯩ, ꯁꯒꯣꯜ ꯇꯣꯡꯕ ꯄꯣꯂꯣ ꯁꯥꯟꯅꯔꯣꯏꯒꯤ ꯃꯤꯇꯝ ꯉꯁꯤ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯆꯠꯇꯨꯅ ꯌꯦꯡꯁꯤꯟꯈ꯭ꯔꯦ꯫ ꯑꯃꯔꯣꯝꯗ ꯑꯍꯤꯡꯕ ꯄꯣꯅꯤꯒꯤ ꯐꯤꯕꯝ ꯐꯒꯠꯅꯅꯕ ꯌꯦꯡꯁꯤꯟꯕꯤꯅꯕ ꯂꯩꯇ꯭ꯔꯦ꯫ ꯃꯍꯥꯛꯀꯤ ꯌꯦꯡꯁꯤꯟ ꯈꯣꯡꯆꯠ ꯑꯗꯨꯗ ꯑꯋꯥꯡ ꯄꯣꯠꯁꯪꯕꯝꯒꯤ ꯊꯦꯡꯒꯨ ꯆꯤꯡꯖꯤꯟꯗ ꯁꯥꯒꯠꯂꯤꯕ ꯑꯦꯃ꯭ꯌꯨꯁꯃꯦꯟꯠ ꯄꯥꯔꯛꯁꯨ ꯌꯦꯡꯁꯤꯟꯈꯤ꯫ ꯆꯤꯐ ꯃꯤꯅꯤꯁꯇꯔꯅ ꯃꯦꯗꯤꯌꯥꯗ ꯐꯣꯡꯗꯣꯔꯛꯄꯒꯤ ꯃꯇꯨꯡ ꯏꯟꯅ, ꯃꯥꯂꯦꯝ ꯁꯤꯟꯕ ꯊꯨꯡꯅ ꯃꯃꯤꯡ ꯂꯩꯔꯕ ꯄꯣꯂꯣꯒꯨꯝꯕ ꯃꯁꯥꯟꯅ ꯑꯃ ꯃꯅꯤꯄꯨꯔꯗꯒꯤ ꯍꯧꯗꯣꯛꯈꯤꯕ ꯑꯁꯤ ꯌꯥꯝꯅ ꯆꯥꯎꯊꯣꯛꯆꯕ ꯐꯥꯎꯏ꯫ ꯃꯁꯥꯟꯅ ꯑꯁꯤꯒ ꯃꯔꯤ ꯂꯩꯅꯕ ꯃꯤꯇꯝ ꯑꯃ ꯃꯥꯔꯖꯤꯡ ꯆꯤꯡꯊꯛ ꯑꯁꯤꯗ ꯁꯥꯒꯠꯂꯤꯕ ꯑꯁꯤꯅ ꯃꯁꯥꯟꯅ ꯑꯁꯤꯕꯨ ꯃꯥꯂꯦꯝꯗ ꯍꯦꯟꯅ ꯃꯁꯛ ꯇꯥꯛꯄꯗ ꯅꯠꯇꯅ ꯂꯝ ꯀꯣꯏꯕꯁꯤꯡꯒꯤ ꯌꯥꯝꯅ ꯆꯥꯎꯕ ꯄꯨꯛꯅꯤꯡ ꯆꯤꯡꯁꯤꯟꯐꯝ ꯑꯃ ꯁꯣꯏꯗꯅ ꯑꯣꯏꯔꯒꯅꯤ ꯍꯥꯏꯔꯤ꯫ ꯁꯒꯣꯜ ꯀꯥꯡꯖꯩꯒꯤ ꯃꯤꯇꯝ ꯑꯃꯁꯨꯡ ꯑꯦꯃ꯭ꯌꯨꯁꯃꯦꯟꯠ ꯄꯥꯔꯛ ꯑꯁꯤ ꯍꯟꯗꯛꯀꯤ ꯑꯅꯧꯕ ꯂꯩꯉꯥꯛ ꯑꯁꯤꯒꯤ 100 ꯗꯦꯖ ꯄ꯭ꯔꯣꯒ꯭ꯔꯥꯝꯒꯤ ꯃꯅꯨꯡꯗ ꯁꯪꯒꯥꯗꯨꯅ ꯃꯤꯌꯥꯝꯗ ꯁꯤꯟꯅꯒꯅꯤ ꯍꯥꯏꯅꯁꯨ CMꯅ ꯃꯈꯥ ꯇꯥꯈꯤ꯫ ꯃꯅꯤꯄꯨꯔꯤ ꯄꯣꯅꯤꯒꯤ ꯑꯆꯧꯕ ꯌꯣꯠꯀꯤ ꯃꯤꯇꯝ ꯁꯥꯗꯨꯅ ꯂꯝ ꯀꯣꯏꯕꯁꯤꯡꯒꯤ ꯄꯨꯛꯅꯤꯡ ꯆꯤꯡꯁꯤꯟꯅꯅꯕ ꯂꯩꯉꯥꯛ ꯑꯁꯤꯅ ꯀꯟꯅ ꯍꯣꯠꯅꯔꯤꯉꯩ ꯆꯩꯔꯛ ꯑꯁꯤꯗ ꯂꯝꯗꯝ ꯑꯁꯤꯒꯤ ꯇꯥꯡꯂꯕ ꯄꯣꯅꯤ ꯃꯈꯜ ꯑꯁꯤꯗꯤ ꯌꯦꯡꯁꯤꯟꯕꯤꯅꯕ ꯂꯩꯇꯕꯗꯒꯤ ꯅꯣꯡꯃ ꯅꯣꯡꯃꯒꯤ ꯈꯣꯡꯒꯨꯜ ꯃꯨꯁꯤꯜꯂꯛꯄꯒꯤ ꯐꯤꯕꯝ ꯑꯃꯗ ꯂꯥꯛꯂꯤ꯫ ꯉꯔꯥꯡꯃꯛꯇꯗꯁꯨ ꯂꯝꯐꯦꯜꯄꯥꯠꯇ ꯂꯩꯔꯤꯕ ꯔꯤꯝꯁꯀꯤ ꯑꯅꯧꯕ ꯗꯦꯟꯇꯦꯜ ꯀꯣꯂꯦꯖ ꯕꯤꯜꯗꯤꯡ ꯃꯃꯥꯡꯗ ꯁꯒꯣꯜ ꯄꯣꯅꯤ ꯑꯃ ꯁꯣꯛꯇꯨꯅ ꯍꯧꯒꯠ ꯀꯥꯡꯈꯠꯄ ꯉꯝꯗꯅ ꯂꯩꯔꯦ ꯍꯥꯏꯕ ꯐꯣꯇꯣꯒ ꯀꯣꯟꯅꯅ ꯄꯥꯎ ꯑꯃ ꯐꯦꯁꯕꯨꯛ ꯄꯦꯖ ꯁꯤꯡꯖꯃꯩ 360ꯗ ꯊꯦꯡꯅꯔꯛꯈꯤ꯫ ꯄꯥꯎ ꯑꯗꯨ ꯐꯪꯕꯗꯒꯤ ꯄꯥꯎꯆꯦ ꯑꯁꯤꯒꯤ ꯄꯥꯎꯃꯤꯅ ꯃꯐꯝ ꯑꯗꯨꯗ ꯆꯪꯁꯤꯟꯗꯨꯅ ꯌꯦꯡꯂꯨꯕꯗ ꯁꯒꯣꯜ ꯑꯗꯨ ꯍꯧꯒꯠꯄ ꯉꯝꯗꯅ ꯇꯥꯗꯨꯅ ꯂꯩꯔꯝꯕ ꯊꯦꯡꯅꯔꯛꯈꯤ꯫ ꯁꯥ ꯑꯗꯨꯒꯤ ꯐꯤꯕꯝ ꯑꯗꯨ ꯌꯦꯡꯕꯗ ꯅꯤꯡꯊꯤꯅ ꯂꯥꯌꯦꯡꯕꯤꯕꯒꯤ ꯇꯉꯥꯏꯐꯗꯕ ꯂꯩꯔꯦ ꯈꯟꯗꯨꯅ ꯄꯥꯎꯆꯦ ꯑꯁꯤꯒꯤ ꯃꯥꯏꯀꯩꯗꯒꯤ ꯃꯔꯤ ꯂꯩꯅꯕ ꯚꯦꯇꯦꯔꯤꯅꯔꯤ ꯗꯤꯄꯥꯔꯠꯃꯦꯟꯠ ꯑꯃꯗꯤ ꯄꯣꯅꯤꯒ ꯃꯔꯤ ꯂꯩꯅꯕ ꯑꯣꯔꯒꯅꯥꯏꯖꯦꯁꯟ ꯑꯃꯁꯨꯡ ꯂꯨꯞ ꯀꯌꯥꯗ ꯄꯥꯎ ꯄꯤꯗꯨꯅ ꯁꯥ ꯑꯁꯤ ꯂꯥꯌꯦꯡꯕꯤꯅꯕ ꯑꯃꯗꯤ ꯃꯊꯧ ꯇꯥꯕ ꯊꯕꯛꯁꯤꯡ ꯄꯥꯏꯈꯠꯄꯤꯅꯕ ꯀꯌꯥꯔꯛ ꯍꯟꯅ ꯍꯥꯏꯖꯈꯤ꯫ ꯑꯗꯨꯕꯨ ꯉꯔꯥꯡ ꯑꯁꯤ ꯁꯖꯤꯕꯨꯒꯤ ꯅꯣꯡꯃ ꯄꯥꯟꯕ ꯆꯩꯔꯥꯎꯕ ꯅꯨꯃꯤꯠ ꯑꯣꯏꯕ ꯃꯔꯝꯅ ꯁ꯭ꯇꯥꯐ ꯅꯤꯡꯊꯤꯅ ꯂꯩꯇꯦ ꯑꯃꯁꯨꯡ ꯁꯥ ꯑꯗꯨ ꯂꯧꯈꯠꯅꯅꯕ ꯒꯥꯔꯤ ꯈꯨꯗꯣꯡ ꯆꯥꯗꯦ ꯍꯥꯏꯗꯨꯅ ꯚꯦꯇꯦꯔꯤꯅꯔꯤ ꯗꯤꯄꯥꯔꯠꯃꯦꯟꯠꯀꯤ ꯃꯥꯏꯀꯩꯗꯒꯤ ꯃꯇꯦꯡ ꯑꯃꯠꯇ ꯄꯥꯡꯕꯤꯔꯛꯈꯤꯗꯦ꯫ ꯂꯣꯏꯅꯅ ꯑꯣꯔꯒꯅꯥꯏꯖꯦꯁꯟꯁꯤꯡ ꯑꯗꯨꯒꯤ ꯃꯥꯏꯀꯩꯗꯒꯤ ꯃꯈꯣꯏ ꯃꯈꯣꯏꯒꯤ ꯋꯥꯠꯁꯑꯦꯞ ꯒ꯭ꯔꯨꯞꯁꯤꯡꯗ ꯁꯥ ꯑꯗꯨꯒꯤ ꯂꯩꯐꯝ ꯑꯃꯗꯤ ꯐꯣꯇꯣꯅꯆꯤꯡꯕ ꯊꯥꯒꯠꯇꯨꯅ ꯃꯄꯨ ꯃꯁꯛ ꯈꯪꯗꯣꯛꯅꯕ ꯊꯕꯛ ꯈꯔꯗꯤ ꯄꯥꯏꯈꯠꯄꯤꯈꯤ꯫ ꯑꯗꯨꯕꯨ ꯃꯈꯣꯏꯁꯨ ꯉꯔꯥꯡ ꯑꯁꯤ ꯆꯩꯔꯥꯎꯕ ꯑꯣꯏꯕ ꯃꯔꯝꯅ ꯚꯣꯂꯦꯟꯇꯤꯌꯔ ꯂꯩꯇꯦ ꯍꯥꯏꯗꯨꯅ ꯁꯥ ꯑꯗꯨꯕꯨ ꯌꯦꯡꯁꯤꯟꯅꯅꯕ ꯃꯤꯑꯣꯏ ꯑꯃꯠꯇ ꯊꯥꯔꯛꯈꯤꯗꯦ꯫ ꯄꯥꯎꯆꯦ ꯑꯁꯤꯒ ꯉꯁꯤ ꯁꯒꯣꯜꯒ ꯃꯔꯤ ꯂꯩꯅꯕ ꯑꯣꯔꯒꯅꯥꯏꯖꯦꯁꯟ ꯑꯃꯒ ꯄꯥꯎ ꯐꯥꯎꯅꯕꯗ ꯍꯥꯏꯔꯤꯕ ꯃꯐꯝ ꯑꯁꯤꯗ ꯉꯁꯤ ꯃꯈꯣꯏꯒꯤ ꯚꯣꯂꯦꯟꯇꯤꯌꯔꯁꯤꯡ ꯊꯥꯗꯨꯅ ꯌꯦꯡꯁꯤꯜꯂꯨꯔꯦ, ꯂꯣꯏꯅꯅ ꯁꯥ ꯑꯗꯨꯒꯤ ꯁꯖꯤꯛ ꯑꯃꯗꯤ ꯏꯁꯤꯡꯅꯆꯤꯡꯕ ꯊꯥꯕꯤꯗꯨꯅ ꯌꯦꯡꯁꯤꯜꯂꯝꯂꯦ꯫ ꯃꯈꯥ ꯇꯥꯅ ꯁꯥ ꯑꯗꯨꯒꯤ ꯃꯄꯨ ꯊꯤꯅꯅꯕ ꯍꯣꯠꯅꯔꯤ ꯍꯥꯏꯅ ꯐꯣꯡꯗꯣꯔꯛꯈꯤ꯫ ꯆꯩꯔꯛ ꯑꯁꯤꯗ ꯉꯁꯤ ꯅꯨꯃꯤꯗꯥꯡ ꯋꯥꯏꯔꯝ ꯄꯨꯡ 5ꯔꯣꯝ ꯇꯥꯔꯛꯄꯗ ꯁꯥ ꯑꯁꯤꯒꯤ ꯃꯄꯨ ꯊꯣꯔꯛꯇꯨꯅ ꯃꯐꯝ ꯑꯗꯨꯗ ꯂꯥꯛꯇꯨꯅ ꯌꯦꯡꯁꯤꯟꯈ꯭ꯔꯦ꯫ ꯁꯒꯣꯜ ꯃꯄꯨ ꯑꯁꯤꯒꯤ ꯃꯃꯤꯡ ꯀꯥꯎꯕ ꯀꯧꯏ꯫ ꯃꯍꯥꯛ ꯆꯤꯡꯈꯩꯍꯨꯟꯕ ꯄꯣꯂꯣ ꯀ꯭ꯂꯕꯀꯤ ꯀꯣꯆ ꯑꯣꯏꯕꯅꯤ ꯍꯥꯏꯔꯤ꯫ ꯃꯍꯥꯛꯅ ꯐꯣꯡꯗꯣꯔꯛꯄꯒꯤ ꯃꯇꯨꯡ ꯏꯟꯅ ꯁꯒꯣꯜ ꯑꯁꯤ ꯆꯍꯤ 35ꯔꯣꯝ ꯁꯨꯔꯕ ꯁꯥꯅꯤ꯫ ꯃꯍꯥꯛꯅ ꯇꯥꯗꯨꯅ ꯂꯩꯔꯝꯂꯤꯕ ꯃꯐꯝ ꯑꯁꯤ ꯃꯍꯥꯛꯀꯤ ꯍꯥꯟꯅꯗꯒꯤ ꯁꯖꯤꯛ ꯆꯥꯐꯝꯅꯤ꯫ ꯃꯍꯥꯛꯀꯤ ꯃꯈꯣꯡꯗ ꯌꯣꯠꯄꯤ ꯑꯃ ꯌꯨꯡꯗꯨꯅ ꯍꯧꯒꯠ ꯀꯥꯡꯈꯠꯄ ꯉꯝꯗꯅ ꯅꯨꯃꯤꯠ 3-4ꯅꯤꯔꯣꯝ ꯂꯩꯔꯛꯄꯗꯒꯤ ꯃꯍꯥꯛꯀꯤ ꯎꯟꯁꯥꯒꯤ ꯁꯔꯨꯛ ꯈꯔ ꯆꯥꯊꯠꯄ ꯑꯃꯗꯤ ꯀꯨꯏꯅ ꯆꯥꯗ ꯊꯛꯇꯕꯅ ꯃꯁꯥ ꯈꯔ ꯁꯣꯟꯊꯔꯦ꯫ ꯉꯁꯤꯃꯛꯀꯤꯗꯤ ꯃꯐꯝ ꯑꯁꯤꯗꯒꯤ ꯍꯣꯁꯄꯤꯇꯥꯜꯗ ꯄꯨꯕꯒꯤ ꯈꯨꯗꯣꯡꯆꯥꯗꯕ ꯃꯔꯝꯅ ꯇꯉꯥꯏꯐꯗꯕ ꯐꯥꯔꯁ ꯑꯦꯗ ꯈꯔ ꯄꯤꯔꯒ ꯊꯝꯂꯦ꯫ ꯍꯌꯦꯡ ꯑꯌꯨꯛ ꯑꯉꯟꯕꯗ ꯍꯣꯁꯄꯤꯇꯥꯜꯗ ꯄꯨꯈꯠꯇꯨꯅ ꯃꯈꯥ ꯇꯥꯕ ꯂꯥꯌꯦꯡ ꯆꯠꯊꯔꯒꯅꯤ ꯍꯥꯏꯅ ꯐꯣꯡꯗꯣꯔꯛꯂꯤ꯫ ꯃꯅꯤꯄꯨꯔꯗ ꯀꯣꯚꯤꯗ ꯂꯥꯏꯆꯠ ꯑꯃꯨꯛ ꯋꯥꯡꯈꯠꯂꯛꯂꯦ, 14 ꯄꯣꯖꯤꯇꯤꯚ ꯑꯣꯏꯔꯦ꯫ ꯃꯅꯤꯄꯨꯔꯗ ꯍꯧꯈꯤꯕ ꯄꯨꯡ 24 ꯑꯁꯤꯒꯤ ꯃꯅꯨꯡꯗ ꯁꯦꯝꯄꯜ 223 ꯇꯦꯁ ꯇꯧꯕꯗ ꯃꯤꯑꯣꯏ 14 ꯄꯣꯖꯤꯇꯤꯚ ꯑꯣꯏꯕ ꯊꯦꯡꯅꯗꯨꯅ ꯄꯣꯖꯤꯇꯤꯚꯤꯇꯤ ꯔꯦꯠ 6.3 ꯌꯧꯈ꯭ꯔꯦ ꯍꯥꯏꯅ ꯀꯣꯚꯤꯗ-19 ꯀꯃꯟ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯒꯤ ꯃꯇꯨꯡ ꯏꯟꯅ ꯅꯧꯅ ꯄꯣꯖꯤꯇꯤꯚ ꯑꯣꯏꯕ ꯊꯦꯡꯅꯈ꯭ꯔꯕꯁꯤꯡ ꯑꯗꯨ ꯏꯝꯐꯥꯜ ꯏꯁꯇꯒꯤ ꯃꯔꯤ, ꯏꯝꯐꯥꯜ ꯋꯦꯁꯇꯒꯤ ꯑꯍꯨꯝ, ꯊꯧꯕꯥꯜꯗꯒꯤ ꯑꯃ, ꯕꯤꯁꯅꯨꯄꯨꯔꯗꯒꯤ ꯑꯅꯤ, ꯆꯨꯔꯆꯥꯟꯄꯨꯔꯗꯒꯤ ꯑꯅꯤ ꯑꯃꯁꯨꯡ ꯀꯛꯆꯤꯡꯗꯒꯤ ꯑꯅꯤꯅꯤ꯫ ꯃꯈꯣꯏꯒ ꯅꯛꯅꯔꯝꯕꯁꯤꯡꯒꯤ ꯈꯣꯡꯒꯨꯜ ꯂꯤꯕ ꯑꯃꯗꯤ ꯃꯈꯣꯏꯒꯤ ꯂꯩꯐꯝꯁꯤꯡ ꯀꯟꯇꯦꯟꯃꯦꯟꯠ ꯑꯦꯔꯤꯌꯥ ꯑꯣꯏꯅ ꯂꯥꯎꯊꯣꯛꯄꯒꯤ ꯊꯕꯛ ꯄꯥꯏꯈꯠꯄ ꯍꯧꯈ꯭ꯔꯦ꯫ ꯁ꯭ꯀꯨꯜ ꯍꯧꯕ ꯑꯃꯗꯤ ꯂꯣꯏꯕꯒꯤ ꯆꯞ ꯆꯥꯕ ꯃꯇꯝ ꯂꯦꯞꯅꯗ꯭ꯔꯤ ꯐꯥꯎꯕ ꯍꯥꯟꯅꯒꯤ ꯃꯇꯝꯗ ꯃꯈꯥ ꯆꯠꯊꯕꯤꯌꯨ꯫ ꯃꯅꯤꯄꯨꯔ ꯂꯩꯉꯥꯛ ꯑꯃꯗꯤ All Manipur School Students Transporter Association, ꯑꯃꯛꯇꯥ ꯑꯅꯤꯒꯤ ꯃꯔꯛꯇ ꯌꯥꯁꯤꯟꯅꯗꯨꯅ ꯁ꯭ꯀꯨꯜ ꯍꯧꯕ ꯑꯃꯗꯤ ꯂꯣꯏꯕꯒꯤ ꯆꯞ ꯆꯥꯕ ꯃꯇꯝ ꯑꯃ ꯂꯦꯞꯇ꯭ꯔꯤꯕ ꯐꯥꯎꯕ ꯍꯥꯟꯅꯒꯤ ꯁ꯭ꯀꯨꯜ ꯃꯇꯝꯗ ꯑꯗꯨꯝ ꯃꯈꯥ ꯆꯠꯊꯕꯤꯌꯨ ꯍꯥꯏꯅ ꯑꯦꯁꯣꯁꯤꯌꯦꯁꯟ ꯑꯁꯤꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯅ ꯍꯥꯏ, ꯃꯅꯤꯄꯨꯔ ꯂꯩꯉꯥꯛꯀꯤ ꯑꯦꯖꯨꯀꯦꯁꯟ ꯗꯤꯄꯥꯔꯠꯃꯦꯟꯠꯅ ꯑꯅꯧꯕ ꯁ꯭ꯀꯨꯜ ꯑꯋꯥꯔꯒꯤ ꯃꯇꯥꯡꯗ ꯊꯣꯛꯈꯤꯕ ꯑꯣꯔꯗꯔ ꯑꯁꯤꯅ ꯁ꯭ꯀꯨꯜ ꯚꯦꯟ ꯁꯔꯚꯤꯁ ꯇꯧꯗꯨꯅ ꯍꯤꯡꯅꯅꯕ ꯍꯣꯠꯅꯔꯤꯕ ꯁ꯭ꯀꯨꯜ ꯚꯦꯟ ꯇ꯭ꯔꯥꯟꯁꯄꯣꯔꯇꯔꯁꯤꯡꯗ ꯑꯋꯥꯕ ꯃꯥꯌꯣꯛꯅꯒꯗꯧꯔꯤ꯫ ꯈꯨꯗꯣꯡꯆꯥꯗꯕ ꯃꯥꯌꯣꯛꯅꯒꯗꯧꯔꯤꯕ ꯑꯁꯤ ꯌꯦꯡꯂꯒ ꯂꯩꯉꯥꯛ ꯑꯃꯗꯤ ꯃꯔꯤ ꯂꯩꯅꯕ ꯑꯣꯊꯣꯔꯤꯇꯤꯅ ꯇꯨꯡ ꯀꯣꯏꯅ ꯆꯠꯅꯒꯗꯕ ꯆꯠꯅ ꯀꯥꯡꯂꯣꯟ ꯑꯃ ꯑꯦꯁꯣꯁꯤꯌꯦꯁꯟ ꯑꯁꯤꯒ ꯑꯃꯗꯤ ꯃꯔꯤ ꯂꯩꯅꯕ ꯈꯨꯗꯤꯡꯃꯛꯀ ꯐꯝꯃꯤꯟꯅꯔꯒ ꯂꯦꯞꯊꯣꯛꯃꯤꯟꯅꯁꯤ꯫ ꯃꯍꯩꯔꯣꯏꯁꯤꯡꯒꯤ ꯃꯍꯩ ꯃꯁꯤꯡ ꯇꯝꯕꯗ ꯆꯩꯅꯕ ꯌꯥꯎꯗꯅ ꯏꯪ ꯇꯞꯅ ꯃꯍꯩ ꯇꯝꯕ ꯐꯪꯅꯅꯕ ꯂꯩꯉꯥꯛꯅ ꯑꯊꯨꯕꯗ ꯃꯤꯠꯌꯦꯡ ꯆꯪꯕꯤꯌꯨ꯫ ꯂꯣꯏꯅꯅ ꯁ꯭ꯀꯨꯜ ꯍꯧꯕ ꯑꯃꯁꯨꯡ ꯂꯣꯏꯕꯒꯤ ꯆꯞ ꯆꯥꯕ ꯃꯇꯝ ꯂꯦꯞꯇ꯭ꯔꯤꯕ ꯐꯥꯎꯕ ꯍꯥꯟꯅꯒꯤ ꯃꯇꯝ ꯑꯗꯨꯗ ꯃꯈꯥ ꯆꯠꯊꯍꯟꯕꯤꯌꯨ꯫ ꯃꯁꯤꯗ ꯃꯃꯥ ꯃꯄꯥꯁꯤꯡꯅꯁꯨ ꯁ꯭ꯀꯨꯜ ꯚꯦꯟ ꯁꯔꯚꯤꯁ ꯇꯧꯔꯤꯕꯁꯤꯡꯒꯤ ꯑꯋꯥꯕ ꯑꯁꯤ ꯎꯕꯤꯗꯨꯅ ꯃꯇꯝ ꯈꯔ ꯈꯥꯡꯃꯤꯟꯅꯁꯤ꯫ ꯁ꯭ꯀꯨꯜ ꯚꯦꯟ ꯇ꯭ꯔꯥꯟꯁꯄꯣꯔꯇꯔꯁꯤꯡꯅ ꯊꯦꯡꯅꯒꯗꯧꯔꯤꯕ ꯑꯋꯥꯕ ꯑꯁꯤ ꯀꯔꯤꯒꯨꯝꯕ ꯂꯩꯉꯥꯛꯅ ꯎꯕꯤꯗ꯭ꯔꯕꯗꯤ ꯑꯦꯁꯣꯁꯤꯌꯦꯁꯟ ꯑꯁꯤꯒꯤ ꯃꯈꯥꯗ ꯂꯩꯔꯤꯕ ꯇ꯭ꯔꯥꯟꯁꯄꯣꯔꯇꯔꯁꯤꯡꯅ ꯌꯥꯅꯤꯡꯗꯕ ꯈꯣꯡꯖꯪ ꯀꯌꯥ ꯆꯪꯁꯤꯜꯂꯛꯀꯅꯤ ꯍꯥꯏꯅ ꯆꯦꯔꯣꯜ ꯑꯁꯤꯅ ꯃꯈꯥ ꯇꯥꯔꯤ꯫ ꯑꯇꯣꯞꯄ ꯄꯥꯎ ꯑꯃꯗꯅ ꯈꯨꯠꯂꯥꯏꯒ ꯀꯣꯟꯅꯅ ꯐꯥꯔꯦ꯫ ꯏꯝꯐꯥꯜ ꯋꯦꯁ ꯗꯤꯁꯇ꯭ꯔꯤꯛ ꯄꯨꯂꯤꯁ ꯀꯃꯥꯟꯗꯣꯅ ꯂꯥꯜꯍꯧꯂꯨꯞ ꯑꯃꯒꯤ ꯑꯦꯛꯇꯤꯚ ꯃꯦꯝꯕꯔ ꯑꯅꯤ ꯈꯨꯠꯁꯨ ꯈꯨꯠꯂꯥꯏꯒ ꯀꯣꯟꯅꯅ ꯂꯝꯐꯦꯜꯗ ꯂꯩꯕ ꯑꯦꯝꯄ꯭ꯂꯣꯏꯃꯦꯟꯠ ꯑꯦꯛꯁꯆꯦꯟꯖ ꯑꯣꯐꯤꯁ ꯃꯅꯥꯛꯇꯒꯤ ꯉꯔꯥꯡ ꯅꯨꯃꯤꯗꯥꯡ ꯄꯨꯡ 9 ꯔꯣꯝ ꯇꯥꯕ ꯃꯇꯝꯗ ꯐꯥꯔꯦ꯫ ꯄꯨꯂꯤꯁꯀꯤ ꯄꯥꯎꯅ ꯍꯥꯏ, ꯃꯤꯑꯣꯏ ꯑꯅꯤ ꯑꯗꯨꯗꯤ ꯀꯩꯔꯥꯎ ꯄꯤꯇ꯭ꯔꯥ ꯑꯋꯥꯡ ꯂꯩꯀꯥꯏꯗꯒꯤ ꯅꯤꯡꯊꯧꯖꯝ ꯌꯥꯝꯕ ꯁꯤꯡ, ꯆꯍꯤ 40, ꯑꯄꯣꯛꯄ ꯑꯦꯟ ꯗꯦꯕꯦꯟ ꯑꯃꯗꯤ ꯂꯩꯀꯥꯏ ꯑꯁꯤꯃꯛꯇꯗꯒꯤ ꯋꯥꯏꯈꯣꯝ ꯑꯖꯤꯠ ꯁꯤꯡ, ꯆꯍꯤ 32, ꯑꯄꯣꯛꯄ ꯂꯩꯈꯤꯗ꯭ꯔꯕ ꯉꯧꯕꯅꯤ꯫ ꯅꯥꯀꯜ ꯑꯃꯔꯣꯝꯗ ꯀ꯭ꯔꯣꯔ 8 ꯔꯣꯝꯒꯤ ꯗ꯭ꯔꯒ ꯀꯣꯟꯅꯅ ꯐꯥꯔꯦ꯫ ꯇꯦꯡꯅꯧꯄꯜ ꯗꯤꯁꯇ꯭ꯔꯤꯛ ꯄꯨꯂꯤꯁ ꯇꯤꯝꯅ ꯄꯨꯂꯤꯁ ꯀꯣꯟꯁꯇꯦꯕꯜ ꯑꯃ ꯌꯥꯎꯅ ꯃꯤꯑꯣꯏ ꯑꯅꯤ ꯂꯨꯄꯥ ꯀ꯭ꯔꯣꯔ 8 ꯔꯣꯝꯒꯤ ꯃꯌꯥꯏ ꯀꯥꯕ ꯗ꯭ꯔꯒ ꯀꯣꯟꯅꯅ ꯉꯔꯥꯡ ꯑꯌꯨꯛ ꯄꯨꯡ 8 ꯔꯣꯝ ꯇꯥꯕ ꯃꯇꯝꯗ ꯐꯥꯔꯦ꯫ ꯄꯨꯂꯤꯁꯀꯤ ꯄꯥꯎꯅ ꯍꯥꯏ, ꯗ꯭ꯔꯒ ꯀꯣꯟꯅꯅ ꯐꯥꯔꯕ ꯄꯨꯂꯤꯁ ꯀꯣꯟꯁꯇꯦꯕꯜ ꯑꯗꯨꯗꯤ ꯆꯨꯔꯥꯆꯥꯟꯄꯨꯔ ꯄꯨꯂꯤꯁ ꯔꯤꯖꯥꯔꯚ ꯂꯥꯏꯟꯗ ꯂꯩꯕ ꯗꯤꯁꯇ꯭ꯔꯤꯛ ꯑꯁꯤꯒꯤ ꯃꯅꯨꯡ ꯆꯟꯕ ꯂꯥꯡꯖꯥꯡꯐꯥꯏ ꯚꯤꯂꯦꯖꯇꯒꯤ ꯗꯤ ꯂꯦꯠꯈꯣꯂꯨꯟ ꯍꯥꯎꯀꯤꯞ, ꯆꯍꯤ 37, ꯑꯄꯣꯛꯄ ꯗꯤ ꯗꯣꯡꯊꯥꯡꯅꯤ꯫ ꯑꯇꯣꯞꯄ ꯃꯤꯑꯣꯏ ꯑꯗꯨꯅ ꯆꯨꯔꯥꯆꯥꯟꯄꯨꯔ ꯗꯤꯁꯇ꯭ꯔꯤꯛꯀꯤ ꯃꯅꯨꯡ ꯆꯟꯕ ꯁꯣꯡꯐꯦ ꯚꯤꯂꯦꯖꯇꯒꯤ ꯉꯥꯝꯈꯣꯍꯧ ꯍꯥꯎꯀꯤꯞ, ꯆꯍꯤ 22, ꯑꯄꯣꯛꯄ ꯁꯥꯏꯈꯣꯂꯨꯟ ꯍꯥꯎꯀꯤꯞꯅꯤ꯫ ꯃꯈꯣꯏꯅ ꯊꯧꯔꯛꯈꯤꯕ Honda City car registration number MN02B 6350 ꯈꯥꯝꯂꯒ ꯆꯦꯛ ꯇꯧꯕꯗ ꯂꯨꯄꯥ ꯀ꯭ꯔꯣꯔ 7 ꯂꯥꯈ 59ꯒꯤ ꯑꯣꯏꯒꯗꯕ ꯁꯥꯄꯣꯟ ꯀꯦꯞ 92ꯗ ꯍꯥꯞꯄ ꯕ꯭ꯔꯥꯎꯟ ꯁꯨꯒꯔ ꯀꯤꯂꯣꯒ꯭ꯔꯥꯝ 3.795 ꯐꯥꯕꯅꯤ꯫ ꯑꯍꯥꯟꯕ ꯑꯩꯈꯣꯏꯒꯤ ꯏꯝꯐꯥꯜ ꯐꯤꯂꯝ ꯐꯦꯁꯇꯤꯚꯦꯜ ꯍꯧꯗꯣꯛꯈ꯭ꯔꯦ꯫ ꯐꯦꯁꯇꯤꯚꯦꯜ ꯃꯈꯥ ꯇꯥꯅ ꯑꯃꯨꯛ ꯍꯟꯅ ꯃꯥꯏ ꯄꯥꯛꯍꯟꯒꯦ ꯍꯥꯏꯔꯕꯗꯤ ꯂꯩꯉꯥꯛꯀꯤ ꯁꯦꯟꯊꯪ ꯃꯊꯧ ꯇꯥꯏ, ꯁ꯭ꯌꯥꯝ ꯁꯔꯃ꯫ ꯃꯅꯤꯄꯨꯔ ꯁ꯭ꯇꯦꯠ ꯐꯤꯂꯝ ꯗꯦꯕꯂꯞꯃꯦꯟ ꯁꯣꯁꯥꯏꯇꯤꯅ ꯁꯤꯟꯗꯨꯅ ꯑꯍꯥꯟꯕ ꯑꯩꯈꯣꯏꯒꯤ ꯏꯝꯐꯥꯜ ꯏꯟꯇꯔꯅꯦꯁꯅꯦꯜ ꯐꯤꯂꯝ ꯐꯦꯁꯇꯤꯚꯦꯜ ꯉꯁꯤꯗꯒꯤ ꯍꯧꯈ꯭ꯔꯦ ꯍꯥꯏꯅ ꯃꯅꯤꯄꯨꯔ ꯁ꯭ꯇꯦꯠ ꯐꯤꯂꯝ ꯗꯦꯕꯂꯞꯃꯦꯟ ꯁꯣꯁꯥꯏꯇꯤꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯊꯧꯔꯝ ꯑꯁꯤꯗ ꯁꯔꯨꯛ ꯌꯥꯈꯤꯕ ꯁꯛꯅꯥꯏꯔꯕ ꯐꯤꯂꯝ ꯃꯦꯀꯔ ꯄꯗꯃꯁ꯭ꯔꯤ ꯑꯔꯤꯕꯝ ꯁ꯭ꯌꯥꯝ ꯁꯔꯃꯅ ꯃꯅꯤꯄꯨꯔꯤ ꯐꯤꯂꯝ ꯃꯄꯨꯡ ꯐꯥꯒꯠꯅꯅꯕ ꯍꯣꯠꯅꯕꯗ ꯂꯩꯉꯥꯛꯀꯤ ꯇꯉꯥꯏꯐꯗꯕ ꯃꯤꯠꯌꯦꯡ, ꯃꯅꯤꯄꯨꯔꯤ ꯁꯤꯅꯦꯃꯥꯅ ꯆꯍꯤ 50 ꯁꯨꯔꯛꯄꯒꯤ ꯒꯣꯜꯗꯟ ꯖꯨꯕꯤꯂꯤ ꯊꯧꯔꯝꯒ ꯃꯔꯤ ꯂꯩꯅꯅ ꯄꯦꯂꯦꯁ ꯀꯝꯄꯥꯎꯟꯗ ꯂꯩꯕ ꯃꯅꯤꯄꯨꯔ ꯁ꯭ꯇꯦꯠ ꯐꯤꯂꯝ ꯗꯦꯕꯂꯞꯃꯦꯟ ꯁꯣꯁꯥꯏꯇꯤꯒꯤ ꯑꯣꯗꯤꯇꯣꯔꯤꯌꯝꯗ ꯅꯨꯃꯤꯠ 5ꯅꯤ ꯆꯨꯞꯅ ꯆꯠꯊꯒꯗꯕ ꯑꯍꯥꯟꯕ ꯑꯩꯈꯣꯏꯒꯤ ꯏꯟꯇꯔꯅꯦꯁꯅꯦꯜ ꯐꯤꯂꯝ ꯐꯦꯁꯇꯤꯚꯦꯜꯗ ꯁꯔꯨꯛ ꯌꯥꯈꯤꯕ ꯄꯗꯃꯁ꯭ꯔꯤ ꯑꯦꯋꯥꯔꯗꯤ ꯑꯔꯤꯕꯝ ꯁ꯭ꯌꯥꯝ ꯁꯔꯃꯅ ꯃꯈꯥ ꯇꯥꯅ ꯍꯥꯏ, ꯉꯁꯤ Directorate of Film Festivals, Ministry of Information and Broadcasting, Government of Indiaꯒꯤ ꯃꯤꯠꯌꯦꯡ ꯃꯈꯥꯗ ꯃꯅꯤꯄꯨꯔ ꯁ꯭ꯇꯦꯠ ꯐꯤꯂꯝ ꯗꯦꯕꯂꯞꯃꯦꯟ ꯁꯣꯁꯥꯏꯇꯤꯅ ꯁꯤꯟꯗꯨꯅ ꯄꯥꯡꯊꯣꯛꯂꯤꯕ ꯑꯩꯈꯣꯏꯒꯤ ꯏꯝꯐꯥꯜ ꯍꯥꯏꯕ ꯃꯤꯡꯊꯣꯟꯕ ꯑꯍꯥꯟꯕ ꯏꯟꯇꯔꯅꯦꯁꯅꯦꯜ ꯐꯤꯂꯝ ꯐꯦꯁꯇꯤꯚꯦꯜ ꯑꯁꯤꯃꯛ ꯂꯝꯗꯝ ꯑꯁꯤꯗ ꯂꯩꯔꯤꯕ ꯐꯤꯂꯝ ꯃꯦꯀꯔ ꯑꯃꯗꯤ ꯐꯤꯂꯝ ꯄꯥꯝꯖꯕꯁꯤꯡꯗ ꯑꯅꯧꯕ ꯏꯅꯣꯠ ꯑꯃ ꯄꯤꯕ ꯉꯝꯂꯒꯅꯤ꯫ ꯐꯦꯁꯇꯤꯚꯦꯜ ꯑꯁꯤꯒꯤꯗꯃꯛ ꯂꯩꯉꯥꯛꯅ ꯑꯈꯟꯅꯕ ꯃꯤꯠꯌꯦꯡ ꯆꯪꯕꯒꯤ ꯃꯊꯛꯇ ꯇꯣꯈꯥꯏꯕ ꯐꯟ ꯊꯝꯗꯨꯅ ꯆꯍꯤ ꯑꯅꯤ ꯑꯅꯤ ꯈꯨꯗꯤꯡꯒꯤ ꯄꯥꯡꯊꯣꯛꯍꯟꯅꯤꯡꯕꯒꯤ ꯑꯄꯥꯝꯕ ꯋꯥꯐꯝ ꯊꯝꯈꯤꯕꯒ ꯂꯣꯏꯅꯅ ꯃꯍꯥꯛꯅ ꯃꯈꯥ ꯇꯥꯔꯗꯨꯅ ꯍꯥꯏ, ꯑꯇꯣꯞꯄ ꯏꯟꯗꯤꯌꯥ ꯁ꯭ꯇꯦꯠ ꯈꯔꯗ ꯃꯁꯥꯒꯤ ꯂꯩꯉꯥꯛꯅ ꯐꯤꯂꯝ ꯆꯥꯎꯈꯠꯅꯅꯕ ꯇꯣꯈꯥꯏꯕ ꯐꯟ ꯀꯥꯏꯊꯗꯨꯅ ꯃꯄꯨꯡ ꯐꯥꯕ ꯐꯦꯁꯇꯤꯚꯦꯜ ꯄꯥꯡꯊꯣꯛꯇꯨꯅ ꯐꯤꯂꯝꯒꯤ ꯂꯝꯗ ꯃꯊꯧ ꯇꯧꯔꯤꯕ ꯃꯤꯑꯣꯏꯁꯤꯡꯕꯨ ꯄꯨꯛꯅꯤꯡ ꯊꯧꯒꯠꯂꯤ꯫ ꯑꯗꯨꯕꯨ ꯂꯝꯗꯝ ꯑꯁꯤꯒꯤ ꯑꯣꯏꯅꯗꯤ ꯃꯅꯤꯄꯨꯔꯤ ꯐꯤꯂꯝ ꯆꯥꯎꯈꯠꯅꯅꯕ ꯍꯣꯠꯅꯕꯗ ꯂꯩꯉꯥꯛꯅ ꯊꯧꯁꯥꯗꯕꯒꯤ ꯃꯃꯤ ꯆꯥꯎꯅ ꯇꯥꯔꯤ꯫ ꯃꯒꯨꯟ ꯂꯩꯕ ꯃꯥꯂꯦꯝꯒꯤ ꯊꯥꯛꯇ ꯆꯥꯡꯗꯝꯅꯕ ꯐꯤꯂꯝ ꯄꯨꯊꯣꯛꯅꯅꯕ ꯁ꯭ꯇꯦꯠ ꯑꯁꯤꯒꯤ ꯂꯩꯔꯤꯕ ꯐꯤꯂꯝ ꯏꯟꯁꯇꯤꯇ꯭ꯌꯨꯠ ꯅꯤꯡꯊꯤꯅ ꯍꯤꯡꯍꯟꯅꯅꯕ ꯍꯣꯠꯅꯕꯒꯤ ꯇꯉꯥꯏꯐꯗꯕ ꯂꯩ ꯍꯥꯏꯅꯁꯨ ꯐꯤꯂꯝ ꯃꯦꯀꯔ ꯄꯗꯃꯁ꯭ꯔꯤ ꯁ꯭ꯌꯥꯝ ꯁꯔꯃꯅ ꯃꯈꯥ ꯇꯥꯅ ꯐꯣꯡꯗꯣꯛꯈꯤ꯫ ꯐꯤꯂꯝ ꯐꯦꯁꯇꯤꯚꯦꯜ ꯍꯧꯗꯣꯛꯄꯒꯤ ꯊꯧꯔꯝ ꯑꯗꯨꯗ Directorate of Film Festivals, Ministry of Information and Broadcasting, Government of Indiaꯒꯤ deputy director Tanu ꯔꯥꯏ, ꯑꯁꯥꯝꯒꯤ ꯐꯤꯂꯝ ꯃꯦꯀꯔ ꯑꯃꯗꯤ ꯀ꯭ꯔꯤꯇꯤꯛ ꯎꯠꯄꯥꯜ ꯕꯣꯔꯄꯨꯖꯥꯔꯤ, ꯃꯦꯘꯥꯂꯌꯒꯤ ꯐꯤꯂꯝ ꯃꯦꯀꯔ ꯑꯃꯗꯤ ꯀ꯭ꯔꯤꯇꯤꯛꯁ ꯄ꯭ꯔꯗꯤꯞ ꯀꯣꯔꯕꯥ, ꯑꯥꯔꯠ ꯑꯦꯟ ꯀꯜꯆꯔ ꯗꯤꯄꯥꯔꯠꯃꯦꯟꯠꯀꯤ ꯀꯃꯤꯁꯅꯔ ꯃꯣꯡꯖꯝ ꯖꯣꯏ ꯌꯥꯎꯅ ꯏꯟꯗꯤꯌꯥ ꯑꯃꯗꯤ ꯑꯇꯣꯞꯄ ꯂꯩꯕꯥꯛꯁꯤꯡꯗꯒꯤ ꯂꯥꯛꯄ ꯐꯤꯂꯝ ꯃꯦꯀꯔ ꯑꯃꯗꯤ ꯗꯤꯔꯦꯛꯇꯔ ꯀꯌꯥꯅ ꯁꯔꯨꯛ ꯌꯥꯈꯤ ꯍꯥꯏꯔꯤ꯫ ꯑꯃꯔꯣꯝꯗ ꯅꯨꯃꯤꯠ 5ꯅꯤ ꯆꯨꯞꯅ ꯄꯥꯡꯊꯣꯛꯀꯗꯕ ꯐꯤꯂꯝ ꯐꯦꯁꯇꯤꯚꯦꯜ ꯍꯧꯗꯣꯛꯄꯒꯤ ꯊꯧꯔꯝꯒ ꯃꯔꯤ ꯂꯩꯅꯅ ꯃꯅꯤꯄꯨꯔꯒꯤ ꯃꯅꯤꯄꯨꯔꯤ ꯐꯤꯂꯝꯒꯤ ꯁꯛꯅꯥꯏꯔꯕ ꯗꯤꯔꯦꯛꯇꯔ ꯔꯣꯃꯤ ꯃꯤꯇꯩꯒꯤ ꯐꯤꯂꯝ ꯑꯩꯈꯣꯏꯒꯤ ꯌꯨꯝꯒꯤ ꯄ꯭ꯔꯤꯃꯤꯌꯔ ꯁꯣꯁꯨ ꯎꯠꯈꯤ꯫ ꯂꯣꯏꯅꯅ ꯐꯤꯂꯝ ꯐꯦꯁꯇꯤꯚꯦꯜ ꯑꯁꯤꯗ ꯌꯨꯀ꯭ꯔꯦꯟ, ꯁꯥꯎꯠ ꯀꯣꯔꯤꯌꯥ, ꯅꯣꯔꯋꯦ, ꯐꯤꯂꯤꯄꯤꯟꯁ ꯑꯃꯗꯤ ꯖꯔꯃꯅꯤꯒꯤ ꯐꯤꯂꯝꯁꯤꯡꯁꯨ ꯎꯠꯀꯗꯧꯔꯤ ꯍꯥꯏꯔꯤ꯫ ꯑꯇꯣꯞꯄ ꯄꯥꯎ ꯑꯃꯗꯅ, ꯍꯥꯎꯁꯤꯡ ꯐꯣꯔ ꯑꯣꯜ ꯁ꯭ꯀꯤꯝ ꯀꯨꯝꯖꯥ 2024 ꯐꯥꯎꯕ ꯁꯥꯡꯗꯣꯛꯈ꯭ꯔꯦ, ꯍꯦꯃꯣ꯫ ꯀꯨꯝꯖꯥ 2022ꯒꯤ ꯃꯥꯔꯆ ꯊꯥꯗ ꯂꯣꯏꯒꯅꯤ ꯈꯜꯂꯝꯕ ꯍꯥꯎꯁꯤꯡ ꯐꯣꯔ ꯑꯣꯜ ꯁ꯭ꯀꯤꯝ ꯀꯨꯝꯖꯥ 2024 ꯐꯥꯎꯕ ꯑꯃꯨꯛ ꯁꯥꯡꯗꯣꯛꯈ꯭ꯔꯦ꯫ ꯃꯁꯤ ꯑꯩꯈꯣꯏꯒꯤ ꯌꯥꯝꯅ ꯅꯨꯡꯉꯥꯏꯕ ꯑꯃꯅꯤ ꯍꯥꯏꯅ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ, PHFCLꯒꯤ ꯃꯦꯅꯦꯖꯤꯡ ꯗꯤꯔꯦꯛꯇꯔ ꯑꯦꯟ ꯆꯤꯌꯔꯃꯦꯟ ꯊꯣꯛꯆꯣꯝ ꯍꯦꯃꯣꯅ ꯐꯣꯡꯗꯣꯛꯈ꯭ꯔꯦ꯫ ꯍꯣꯇꯦꯜ ꯀ꯭ꯂꯥꯁꯤꯛ ꯒ꯭ꯔꯥꯟꯗꯦ ꯆꯤꯡꯃꯩꯔꯣꯡꯗ ꯄꯥꯡꯊꯣꯛꯄ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ, PHFCLꯒꯤ ꯄꯣꯠꯊꯣꯛꯁꯤꯡ ꯂꯣꯟꯆ ꯇꯧꯕꯒꯤ ꯊꯧꯔꯝꯗ ꯍꯦꯃꯣꯅ ꯃꯈꯥ ꯇꯥꯅ ꯍꯥꯏ, ꯏꯔꯝꯗꯝ ꯑꯁꯤꯒꯤ ꯂꯩꯕꯥꯛ ꯂꯩꯍꯥꯎꯗ ꯂꯤꯡꯈꯠꯆꯔꯤꯕ ꯀꯝꯄꯅꯤ ꯑꯁꯤ ꯉꯁꯤꯗꯤ ꯅꯣꯔꯠ ꯏꯁ ꯁ꯭ꯇꯦꯠ ꯈꯨꯗꯤꯡꯃꯛꯇ ꯄꯥꯛꯊꯣꯛ ꯆꯥꯎꯊꯣꯛꯂꯛꯂꯒꯅꯤ꯫ ꯐꯥꯎꯟꯗꯦꯁꯟ ꯂꯩꯇ꯭ꯔꯕꯗ ꯀꯗꯥꯏꯗꯒꯤ ꯑꯦꯛꯁꯄꯥꯟꯁꯟ ꯇꯧꯒꯅꯤ ꯍꯥꯏꯅ ꯍꯪꯂꯗꯨꯅ ꯑꯩꯅ ꯐꯪꯖꯕ ꯁꯦꯜ ꯑꯗꯨ ꯃꯐꯝ ꯈꯪꯅ ꯋꯥꯈꯜ ꯃꯨꯟꯅ ꯈꯜꯂꯒ ꯊꯝꯕ ꯃꯊꯧ ꯇꯥꯏ꯫ ꯍꯧꯖꯤꯛ ꯇꯧꯅꯔꯤꯕ ꯑꯁꯤꯗꯤ ꯃꯤꯌꯥꯝ ꯃꯃꯤꯠ ꯊꯛꯍꯜꯂꯒ ꯁꯦꯜ ꯍꯥꯠꯂꯒ ꯆꯦꯟꯈꯤꯕ ꯕꯦꯡꯛ ꯀꯌꯥ ꯃꯔꯨꯝ ꯊꯣꯛꯂꯛꯂꯦ꯫ ꯃꯁꯤꯒꯤ ꯃꯔꯛ ꯑꯁꯤꯗ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ ꯍꯤꯡꯗꯨꯅ ꯂꯩꯔꯤꯕ ꯑꯁꯤ ꯑꯉꯛꯄꯅꯤ꯫ ꯊꯧꯔꯝ ꯑꯁꯤꯗ ꯃꯅꯤꯄꯨꯔ ꯌꯨꯅꯤꯚꯔꯁꯤꯇꯤ ꯏꯀꯣꯅꯣꯃꯤꯛꯁ ꯗꯤꯄꯥꯔꯠꯃꯦꯟꯠꯀꯤ ꯑꯦꯁꯣꯁꯤꯌꯦꯠ ꯄ꯭ꯔꯣꯐꯦꯁꯔ ꯗꯣꯛꯇꯔ ꯆꯤꯡꯂꯦꯟ ꯃꯩꯁꯅꯥꯝꯁꯨ ꯋꯥꯐꯝ ꯀꯌꯥ ꯊꯝꯈꯤ꯫ All Manipur Muslim Girls Students Unionꯒꯤ ꯕꯤꯔꯖꯤꯠꯀꯤ ꯑꯅꯥꯕ ꯍꯪꯈ꯭ꯔꯦ꯫ ꯏꯝꯐꯥꯜꯗ ꯅꯨꯃꯤꯠ ꯈꯨꯗꯤꯡꯒꯤ ꯐꯣꯡꯕ ꯅꯨꯡꯊꯤꯜꯒꯤ ꯄꯥꯎꯆꯦ ꯀꯪꯂꯥ ꯄꯥꯎꯒꯤ ꯆꯤꯐ ꯔꯤꯄꯣꯔꯇꯔ ꯑꯌꯦꯛꯄꯝ ꯕꯤꯔꯖꯤꯠ ꯃꯤꯊꯩꯅ ꯃꯁꯥꯒꯤ ꯑꯅꯥꯕ ꯑꯃꯗ ꯆꯠꯊꯣꯛ ꯆꯠꯁꯤꯟ ꯌꯥꯗꯅ ꯃꯌꯨꯝꯗ ꯂꯥꯌꯦꯡꯗꯨꯅ ꯂꯩꯔꯤꯕ ꯑꯁꯤꯗ All Manipur Muslim Girls Students Unionꯒꯤ ꯃꯤꯍꯨꯠ ꯀꯥꯡꯕꯨ ꯑꯃꯅ ꯕꯤꯔꯖꯤꯠ ꯃꯌꯨꯝꯗ ꯁꯒꯣꯜꯕꯟ ꯇꯦꯔꯥ ꯀꯩꯊꯦꯜꯗ ꯂꯩꯕꯒꯤ ꯌꯨꯝꯗ ꯆꯠꯇꯨꯅ ꯑꯅꯥꯕꯒꯤ ꯐꯤꯕꯝ ꯍꯪꯂꯛꯈꯤꯕꯒ ꯂꯣꯏꯅꯅ ꯌꯥꯝꯅ ꯊꯨꯅ ꯅꯥꯕ ꯐꯗꯨꯅ ꯑꯃꯨꯛ ꯍꯟꯅ ꯃꯤꯌꯥꯝꯒꯤ ꯊꯧꯒꯜ ꯇꯧꯕ ꯉꯝꯕ ꯑꯣꯏꯔꯁꯅꯨ ꯍꯥꯏꯅ ꯃꯪꯒꯜ ꯑꯥꯁꯤꯔꯕꯥꯗ ꯄꯤꯔꯝꯈꯤ ꯍꯥꯏꯔꯤ꯫ ꯃꯁꯤꯗ ꯅꯠꯇꯅ ꯑꯝꯖꯣꯒꯤ ꯇꯤꯝ ꯑꯃꯅꯁꯨ ꯕꯤꯔꯖꯤꯠꯀꯤ ꯃꯌꯨꯝꯗ ꯆꯠꯇꯨꯅ ꯑꯉꯝꯕ ꯁꯦꯜꯒꯤ ꯃꯇꯦꯡꯁꯨ ꯄꯥꯡꯂꯛꯈ꯭ꯔꯦ ꯍꯥꯏꯔꯤ꯫ ꯀꯣꯏꯁꯟ ꯄꯦꯄꯔ ꯂꯤꯛ ꯑꯣꯏꯗꯅꯕ ꯀꯨꯞꯅ ꯁꯦꯟꯅꯕꯤꯌꯨ ꯑꯣꯔꯒꯅꯥꯏꯖꯦꯁꯟ꯫ ꯊꯥ ꯑꯁꯤꯒꯤ ꯆꯩꯆꯠ 5 ꯑꯃꯗꯤ 7ꯇꯒꯤ ꯍꯧꯒꯗꯧꯔꯤꯕ ꯀ꯭ꯂꯥꯁ 10 ꯑꯃꯗꯤ 12ꯀꯤ ꯕꯣꯁꯦꯝ ꯑꯃꯗꯤ ꯀꯣꯁꯦꯝꯅ ꯂꯧꯕ ꯃꯍꯩꯒꯤ ꯆꯥꯡꯌꯦꯡꯗ ꯃꯔꯨꯑꯣꯏꯅ ꯑꯣꯖꯥ, OC ꯅꯠꯇ꯭ꯔꯒꯅ AOCꯁꯤꯡꯅꯁꯨ ꯃꯍꯩꯒꯤ ꯆꯥꯡꯌꯦꯡ ꯑꯁꯤꯗ ꯌꯥꯝꯅ ꯆꯨꯝꯅ ꯊꯋꯥꯏ ꯍꯛꯆꯥꯡ ꯆꯥꯎꯅ ꯍꯣꯠꯅꯕꯤꯒꯅꯤ ꯍꯥꯏꯕꯒꯤ ꯊꯥꯖꯕ ꯊꯝꯖꯔꯤ꯫ ꯂꯣꯏꯅꯅ ꯕꯣꯁꯦꯝ ꯀꯣꯁꯦꯝꯒꯤ ꯑꯣꯊꯣꯔꯤꯇꯤꯅ ꯃꯃꯥꯡꯗ ꯀꯣꯏꯁꯟ ꯄꯦꯄꯔ ꯂꯤꯛ ꯑꯣꯏꯕꯒꯤ ꯊꯧꯗꯣꯛ ꯀꯌꯥ ꯊꯣꯛꯈꯤꯕ ꯂꯩꯈ꯭ꯔꯦ꯫ ꯃꯔꯝ ꯑꯗꯨꯅ ꯆꯍꯤ ꯑꯁꯤꯗꯗꯤ ꯑꯗꯨꯒꯨꯝꯕ ꯊꯧꯗꯣꯛ ꯊꯣꯛꯇꯅꯕ ꯀꯨꯞꯅ ꯆꯦꯛꯁꯤꯟꯅ ꯁꯦꯟꯅꯕꯤꯌꯨ ꯍꯥꯏꯅ ꯐꯦꯗꯔꯦꯜ ꯁ꯭ꯇꯨꯗꯦꯟꯠꯁ ꯑꯣꯔꯒꯅꯥꯏꯖꯦꯁꯟ ꯀꯪꯂꯩꯄꯥꯛ ꯐꯦꯁꯣꯒꯤ ꯆꯦꯔꯣꯜ ꯑꯃꯅ ꯑꯄꯤꯜ ꯇꯧꯔꯛꯂꯤ꯫ ꯆꯦꯔꯣꯜ ꯑꯁꯤꯅ ꯍꯥꯏ, ꯃꯔꯝ ꯑꯃ ꯅꯠꯇ꯭ꯔꯒꯅ ꯃꯔꯝ ꯑꯃꯗꯒꯤ ꯃꯍꯩꯒꯤ ꯆꯥꯡꯌꯦꯡ ꯑꯁꯤꯕꯨ ꯌꯩꯊꯣꯛꯄꯅꯆꯤꯡꯕ ꯇꯧꯕꯤꯗꯅꯕꯁꯨ ꯐꯦꯁꯣꯒꯤ ꯃꯥꯏꯀꯩꯗꯒꯤ ꯑꯃꯨꯛꯀꯁꯨ ꯅꯣꯜꯂꯨꯛꯄꯒ ꯂꯣꯏꯅꯅ ꯃꯍꯩꯒꯤ ꯆꯥꯡꯌꯦꯡ ꯑꯁꯤꯗ ꯃꯥꯏ ꯄꯥꯛꯄ ꯑꯣꯏꯕꯤꯔꯛꯎ ꯍꯥꯏꯅ ꯃꯍꯩꯔꯣꯏꯁꯤꯡꯗ ꯌꯥꯏꯐ ꯄꯥꯎꯖꯦꯜꯁꯨ ꯄꯤꯔꯛꯂꯤ꯫ ꯑꯇꯣꯞꯄ ꯏꯗꯤꯇꯣꯔꯤꯌꯦꯜꯒꯤ ꯀꯂꯝ ꯑꯃꯗꯅ, ꯑꯍꯥꯡꯕ ꯐꯝ ꯍꯦꯟꯖꯤꯜꯂꯨ, ꯊꯕꯛ ꯍꯥꯞꯄꯨ꯫ ꯂꯩꯕꯥꯛ ꯑꯁꯤ ꯂꯥꯏꯔꯕ ꯏꯃꯨꯡꯅ ꯃꯁꯤꯡ ꯍꯦꯟꯅ ꯂꯩꯕ ꯅꯦꯁꯟ ꯑꯃ ꯑꯣꯏꯕꯅ ꯃꯤꯄꯨꯝ ꯈꯨꯗꯤꯡꯃꯛ ꯁꯦꯟꯊꯣꯛ ꯂꯝꯕꯤ ꯂꯩꯍꯟꯕ ꯉꯝꯅꯅꯕ ꯂꯩꯉꯥꯛꯀꯤ ꯂꯣꯏꯁꯪ ꯄꯨꯝꯅꯃꯛꯅ ꯃꯁꯛ ꯊꯣꯛꯄ ꯃꯦꯒꯥ ꯄ꯭ꯔꯣꯖꯦꯛ ꯊꯕꯛ ꯄꯥꯏꯈꯠꯇꯨꯅ ꯂꯥꯏꯔꯕ ꯀꯣꯛꯍꯟꯕ ꯉꯝꯅꯅꯕ ꯍꯣꯠꯅꯕꯒꯤ ꯇꯉꯥꯏ ꯐꯗꯕꯁꯨ ꯍꯦꯟꯒꯠꯂꯛꯂꯤ ꯍꯥꯏꯕ ꯇꯥꯏ꯫ ꯊꯕꯛ ꯐꯪꯗꯕ ꯅꯍꯥꯛꯀꯤ ꯃꯁꯤꯡ ꯑꯁꯤ ꯑꯀꯤꯕ ꯐꯪꯅ ꯍꯦꯟꯒꯠꯂꯛꯂꯤꯕꯅꯤ ꯍꯥꯏꯕꯁꯤ ꯊꯕꯛ ꯊꯤꯔꯤꯕ ꯔꯦꯖꯤꯁꯇꯥꯔ ꯇꯧꯔꯕ ꯔꯦꯀꯣꯔꯗꯀꯤ ꯃꯇꯨꯡ ꯏꯟꯅ ꯃꯍꯩꯀꯣꯟꯗ ꯂꯩꯔꯤꯕ ꯑꯉꯥꯡ ꯐꯥꯎꯕꯅ ꯈꯪꯂꯕꯅꯤ꯫ ꯃꯅꯤꯄꯨꯔ ꯁ꯭ꯇꯦꯠ ꯈꯛꯇ ꯅꯠꯇꯅ ꯏꯟꯗꯤꯌꯥ ꯂꯩꯉꯥꯛꯀꯤ ꯃꯈꯥꯗ ꯂꯩꯕ ꯂꯩꯉꯥꯛꯀꯤ ꯂꯣꯏꯁꯪ ꯄꯨꯝꯅꯃꯛꯇ ꯍꯧꯖꯤꯛ ꯍꯧꯖꯤꯛ ꯍꯥꯡꯗꯨꯅ ꯃꯦꯟꯁꯤꯟꯗꯨꯅ ꯂꯩꯔꯤꯕ ꯐꯝ ꯂꯥꯈ 8.7 ꯂꯩꯔꯤ, ꯐꯦꯕ꯭ꯔꯨꯋꯥꯔꯤ ꯊꯥꯗ ꯔꯥꯖ꯭ꯌ ꯁꯚꯥꯗ ꯈꯪꯍꯟꯈꯤꯕ ꯑꯗꯨꯅꯤ꯫ ꯃꯦꯟꯁꯤꯟꯗꯅ ꯂꯩꯔꯤꯕ ꯏꯟꯗꯤꯌꯥ ꯂꯩꯉꯥꯛꯀꯤ ꯂꯣꯏꯁꯪꯁꯤꯡ ꯅꯠꯇꯕ ꯁ꯭ꯇꯦꯠ ꯂꯩꯉꯥꯛꯀꯤ ꯃꯈꯥꯗ ꯍꯧꯖꯤꯛ ꯍꯧꯖꯤꯛ ꯍꯥꯡꯗꯨꯅ ꯃꯦꯟꯁꯤꯟꯗꯅ ꯂꯩꯔꯤꯕ ꯐꯝ ꯑꯁꯤ 20,000 ꯔꯣꯝꯅꯤ ꯍꯥꯏꯅ ꯄꯥꯅꯔꯤ꯫ ꯏꯟꯗꯤꯌꯥ ꯂꯩꯉꯥꯛꯀꯤꯗꯤ ꯃꯥꯔꯆ 1, 2020ꯗ ꯁꯦꯟꯇ꯭ꯔꯦꯜ ꯒꯚꯔꯟꯃꯦꯟꯠꯀꯤ ꯂꯣꯏꯁꯪꯗ ꯄꯨꯟꯅ ꯃꯦꯟꯁꯤꯟꯗꯅ ꯂꯩꯔꯤꯕ ꯐꯝ 8.7 ꯂꯥꯈ ꯑꯁꯤ ꯑꯊꯨꯕ ꯃꯇꯝꯗ ꯃꯦꯟꯁꯤꯟꯅꯅꯕ ꯁꯦꯅꯤꯌꯔ ꯕ꯭ꯌꯨꯔꯣꯀ꯭ꯔꯦꯠ ꯑꯣꯐꯤꯁꯥꯔꯁꯤꯡ ꯌꯥꯎꯅ ꯃꯔꯤ ꯂꯩꯅꯕ ꯗꯤꯄꯥꯔꯠꯃꯦꯟꯠꯀꯤ ꯑꯣꯐꯤꯁꯤꯌꯦꯜꯁꯤꯡꯗ ꯃꯊꯧ ꯇꯥꯕ ꯊꯕꯛ ꯄꯥꯏꯈꯠꯅꯅꯕ ꯏꯟꯗꯤꯌꯥ ꯂꯩꯉꯥꯛꯅ ꯆꯦꯛꯁꯤꯟꯅ ꯁꯤꯟꯅꯈ꯭ꯔꯦ꯫ ꯍꯤꯔꯝ ꯑꯁꯤꯒ ꯃꯔꯤ ꯂꯩꯅꯅ ꯑꯦꯄ꯭ꯔꯤꯜ 2ꯗ ꯏꯟꯗꯤꯌꯥꯒꯤ ꯄ꯭ꯔꯥꯏꯝ ꯃꯤꯅꯤꯁꯇꯔ ꯌꯥꯎꯅ ꯄꯨꯡ 4 ꯆꯨꯞꯅ ꯈꯟꯅꯈꯤꯕ ꯑꯗꯨ ꯄꯨꯛꯅꯤꯡ ꯊꯧꯒꯠꯅꯤꯡꯉꯥꯏ ꯑꯣꯏ꯫ ꯃꯁꯤꯃꯛꯇ ꯑꯣꯄꯣꯖꯤꯁꯟꯒꯤ ꯃꯥꯏꯀꯩꯗꯒꯤ ꯂꯩꯕꯥꯛ ꯑꯁꯤꯗ ꯊꯕꯛ ꯐꯪꯗꯕ ꯃꯤꯒꯤ ꯃꯁꯤꯡ ꯍꯦꯟꯒꯠꯂꯛꯄꯒ ꯃꯔꯤ ꯂꯩꯅꯅ ꯇꯥꯈꯠꯅꯔꯛꯈꯤꯕ ꯑꯗꯨꯗꯒꯤꯅꯤ ꯍꯥꯏꯕ ꯌꯥꯏ꯫ ꯃꯅꯤꯄꯨꯔꯗꯁꯨ ꯍꯧꯖꯤꯛ ꯂꯩꯔꯤꯕ ꯂꯩꯉꯥꯛ ꯑꯁꯤꯒ ꯃꯃꯥꯡꯒꯤ ꯁꯦꯟꯕꯥ ꯆꯍꯤ ꯂꯣꯏꯕ, ꯍꯥꯏꯕꯗꯤ ꯃꯥꯔꯆ 31 ꯐꯥꯎꯕꯒꯤ ꯃꯅꯨꯡꯗ ꯂꯩꯉꯥꯛꯀꯤ ꯂꯣꯏꯁꯪ ꯄꯨꯝꯅꯃꯛꯇ ꯍꯥꯡꯗꯨꯅ ꯂꯩꯔꯤꯕ ꯇꯣꯉꯥꯟ ꯇꯣꯉꯥꯟꯕ ꯐꯝꯁꯤꯡ ꯑꯗꯨ ꯃꯊꯪ ꯊꯥ ꯈꯔꯒꯤ ꯃꯅꯨꯡꯗ ꯃꯦꯟꯁꯤꯟꯅꯅꯕ ꯊꯕꯛ ꯄꯥꯏꯈꯠꯐꯝ ꯊꯣꯛꯏ ꯍꯥꯏꯕꯁꯤ ꯑꯆꯧꯕ ꯗꯤꯃꯥꯟ ꯑꯃ ꯑꯣꯏꯔꯦ꯫ ꯁ꯭ꯇꯦꯠꯀꯤ ꯁꯦꯅꯤꯌꯔ ꯃꯣꯁ ꯕ꯭ꯌꯨꯔꯣꯀ꯭ꯔꯦꯠ ꯑꯣꯐꯤꯁꯥꯔꯁꯤꯡꯅ ꯂꯨꯆꯤꯡꯕ ꯑꯣꯐꯤꯁꯤꯌꯦꯜ ꯇꯤꯝ ꯑꯃ ꯁꯦꯝꯂꯒ ꯑꯀꯛꯅꯕ ꯊꯥ ꯈꯔꯒꯤ ꯃꯅꯨꯡꯗ ꯑꯍꯥꯡꯕ ꯐꯝꯁꯤꯡ ꯃꯦꯟꯁꯤꯟꯅꯅꯕ ꯍꯣꯠꯅꯕ ꯀꯥꯟꯅꯒꯅꯤ꯫ ꯄꯦꯟꯗꯦꯃꯤꯛ ꯃꯅꯨꯡꯗ ꯁꯤꯟꯅꯈꯤꯕ ꯀꯣꯚꯤꯗ ꯋꯥꯔꯤꯌꯔ ꯍꯥꯏꯅ ꯈꯪꯅꯕꯁꯤꯡ ꯇꯔꯃꯤꯅꯦꯠ ꯇꯧꯕꯒꯤ ꯃꯍꯨꯠꯇ ꯃꯈꯣꯏꯒꯤ ꯁꯥꯔꯚꯤꯁ ꯑꯗꯨ ꯔꯤꯒꯨꯂꯔꯥꯏꯖ ꯇꯧꯕꯅ ꯂꯩꯉꯥꯛꯀꯤ ꯅꯥꯀꯣꯡ ꯋꯥꯏ ꯆꯤꯜꯂꯣꯏ꯫ ꯁ꯭ꯇꯦꯠꯀꯤ ꯐꯨꯜ ꯕꯖꯦꯠ ꯃꯤꯌꯥꯝꯗ ꯊꯧꯔꯥꯡꯁꯤꯡ ꯑꯁꯤ ꯊꯕꯛꯇ ꯑꯣꯟꯊꯣꯛꯅꯅꯕ ꯍꯣꯠꯅꯔꯛꯄ꯭ꯔꯥ ꯍꯥꯏꯕꯗꯨ ꯌꯦꯡꯈꯤꯕ ꯇꯥꯔꯦ꯫ ꯀꯝꯃꯨꯅꯤꯇꯤ ꯀꯝ ꯏꯟꯗꯣꯔ ꯁ꯭ꯇꯦꯗꯤꯌꯝ ꯄꯨꯜꯂꯕ ꯍꯣꯜ ꯑꯃ ꯁꯥꯕꯤꯌꯨ ꯃꯤꯌꯥꯝ꯫ ꯋꯥꯕꯒꯥꯏ ꯀꯦꯟꯗ꯭ꯔꯒꯤ ꯄꯣꯂꯤꯡ ꯁ꯭ꯇꯦꯁꯟ 36/36, ꯚꯣꯇꯔ 1134 ꯂꯩꯕ ꯑꯁꯤꯒꯤ ꯊꯧꯗꯣꯛ ꯋꯥꯊꯣꯛ ꯊꯣꯛꯂꯛꯄꯗ ꯃꯟꯗꯞ ꯂꯩꯇꯦ, ꯌꯨꯝꯁꯨ ꯀꯨꯡꯅ ꯇꯥꯕꯅ ꯁꯨꯃꯥꯡ ꯂꯩꯅꯗ꯭ꯔꯦ꯫ ꯃꯔꯝ ꯑꯁꯤꯅ ꯂꯩꯀꯥꯏ ꯑꯁꯤꯒꯤ ꯑꯃꯗꯤ 36/35 ꯐꯥꯎꯆꯨꯞꯄ ꯂꯩꯀꯥꯏ ꯄꯣꯂꯤꯡꯒꯤꯁꯨ ꯂꯣꯟꯅꯔꯤꯕ ꯃꯐꯝ PWD IV ꯑꯃꯁꯨꯡ PWD office ꯂꯩꯔꯤꯕ ꯑꯁꯤꯒꯤ ꯈꯥ ꯊꯪꯕꯗ ꯍꯥꯡꯂꯤꯕ ꯂꯝ ꯍꯧꯖꯤꯛ ꯎ ꯋꯥ ꯍꯧꯖꯤꯟꯗꯨꯅ ꯁꯣꯡꯗꯨꯅ ꯂꯩꯔꯤꯕ ꯍꯥꯟꯅ ꯒꯣꯗꯥꯎꯟ ꯑꯃꯟꯕ ꯀ꯭ꯋꯥꯔꯇꯔ ꯁꯥꯔꯝꯐꯝ ꯁꯤꯖꯤꯟꯅꯗ꯭ꯔꯕ ꯄꯨꯈ꯭ꯔꯤ ꯂꯩꯔꯤꯕ ꯑꯣꯐꯤꯁ ꯑꯁꯤꯒꯤ ꯂꯝꯈꯩ ꯃꯅꯨꯡ ꯆꯜꯂꯤꯕ ꯑꯍꯥꯡꯕ ꯃꯐꯝ ꯑꯁꯤꯗ ꯖꯅꯔꯥꯝ Hall Community cum Indoor Stadium ꯄꯨꯜꯂꯕ ꯍꯣꯜ ꯑꯃ ꯁꯥꯕꯤꯌꯨ ꯍꯥꯏꯅ DSA road development committee ꯀꯛꯆꯤꯡ ꯇꯨꯔꯦꯜ ꯋꯥꯡꯃꯒꯤ ꯄ꯭ꯔꯦꯁꯤꯗꯦꯟꯠ, ꯚꯥꯏꯁ ꯄ꯭ꯔꯦꯁꯤꯗꯦꯟꯠ ꯑꯃꯗꯤ ꯁꯦꯀ꯭ꯔꯦꯇꯔꯤꯅ ꯄꯨꯟꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯋꯥꯕꯒꯥꯏ ACꯒꯤ MLA doctor ꯎꯁꯝ ꯗꯦꯕꯦꯟꯒꯤ ꯄꯨꯛꯅꯤꯡ ꯆꯤꯡꯁꯤꯜꯂꯛꯂꯤ꯫ ꯆꯦꯔꯣꯜ ꯑꯁꯤꯅ ꯍꯥꯏ, ꯀꯦꯟꯗ꯭ꯔ ꯑꯁꯤꯒꯤ MLA doctor ꯎꯁꯝ ꯗꯦꯕꯦꯟꯅ ꯃꯃꯥꯡꯒꯤ ꯇꯥꯝꯗ ꯃꯥꯏ ꯄꯥꯛꯈꯤꯕꯗꯁꯨ ꯀꯦꯟꯗ꯭ꯔ ꯑꯁꯤꯒꯤ ꯄ꯭ꯔꯖꯥꯒꯤ ꯃꯔꯨꯑꯣꯏꯕ ꯄꯣꯂꯤꯡ ꯑꯌꯥꯝꯕꯒ ꯌꯥꯝꯅ ꯊꯧꯅꯥ ꯂꯩꯅ ꯃꯇꯤꯡ ꯊꯣꯛꯅ ꯇ꯭ꯔꯥꯟꯁꯄꯔꯦꯟꯠ ꯑꯣꯏꯅ ꯆꯥꯎꯈꯠ ꯊꯧꯔꯥꯡꯒꯤ ꯏꯔꯝ ꯅꯂꯥ, ꯃꯩ ꯏꯁꯤꯡ, ꯂꯝꯕꯤ ꯊꯣꯡꯗ ꯕ꯭ꯂꯦꯛ ꯇꯣꯄꯤꯡ ꯇꯧꯕꯤꯗꯨꯅ ꯊꯕꯛ ꯐꯖꯅ ꯇꯧꯕꯤꯈꯤ꯫ ꯃꯔꯝ ꯑꯁꯤꯅ ꯆꯍꯤ 10 ꯇꯨꯝꯗꯨꯅ ꯂꯩꯔꯨꯔꯕ ꯋꯥꯕꯒꯥꯏ ꯀꯦꯟꯗ꯭ꯔ ꯑꯁꯤꯒꯤ ꯑꯋꯥꯠꯄ ꯈꯔꯗꯪ ꯑꯣꯏꯔꯕꯁꯨ ꯃꯦꯟꯈꯠꯄ ꯉꯝꯅꯅꯕ ꯃꯤꯅꯤꯁꯇꯔ ꯑꯣꯏꯍꯟꯕꯤꯌꯨ ꯍꯥꯏꯅ ꯃꯅꯤꯄꯨꯔꯒꯤ ꯆꯤꯐ ꯃꯤꯅꯤꯁꯇꯔ N Biren ꯑꯃꯗꯤ ꯄꯥꯔꯇꯤꯒꯤ ꯄ꯭ꯔꯦꯁꯤꯗꯦꯟꯠꯀꯤ ꯃꯐꯝꯗ ꯅꯣꯜꯂꯨꯛꯅ ꯍꯥꯏꯖꯔꯤ ꯍꯥꯏꯅ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯗꯅ, DSAꯒꯤ ꯊꯧꯃꯤꯁꯤꯡ ꯊꯕꯛ ꯑꯃꯠꯇ ꯇꯧꯗꯅ ꯂꯩꯕ ꯑꯣꯏꯅ ꯎꯍꯟꯅꯅꯕ ꯍꯣꯠꯅꯔꯛꯄ ꯂꯥꯏꯕꯛ ꯊꯤꯕꯅꯤ꯫ ꯀꯣꯚꯤꯗ-19 ꯄꯦꯟꯗꯦꯃꯤꯛꯅ ꯃꯔꯝ ꯑꯣꯏꯗꯨꯅ ꯗꯤꯁꯇ꯭ꯔꯤꯛ ꯀꯣꯚꯤꯗ ꯇꯦꯁꯇꯤꯡ ꯁꯦꯟꯇꯔ ꯃꯇꯝ ꯁꯥꯡꯅ ꯑꯣꯏꯁꯤꯜꯂꯝꯕꯅ ꯃꯔꯝ ꯑꯣꯏꯔꯒ ꯃꯇꯝ ꯀꯨꯏꯅ ꯁꯤꯖꯤꯟꯅꯗꯅ ꯂꯩꯔꯛꯂꯕ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟꯒꯤ ꯄ꯭ꯂꯦꯒ꯭ꯔꯥꯎꯟ ꯑꯃꯨꯛ ꯅꯧꯍꯧꯅꯅ ꯁꯦꯝꯒꯠꯇꯨꯅ ꯑꯦꯁꯣꯁꯤꯌꯦꯁꯟ ꯑꯁꯤꯒꯤ ꯑꯦꯅꯨꯋꯦꯜ ꯔꯨꯇꯤꯟ ꯑꯦꯛꯇꯤꯚꯤꯇꯤꯁꯤꯡ ꯆꯠꯊꯕ ꯍꯧꯕ ꯌꯥꯅꯅꯕ ꯑꯃꯁꯨꯡ ꯁꯥꯟꯅꯔꯣꯏꯁꯤꯡꯅ ꯁꯤꯖꯤꯟꯅꯕ ꯌꯥꯅꯅꯕ ꯁꯦꯝꯒꯠꯂꯒꯅꯤ꯫ ꯃꯁꯤꯗ ꯀꯛꯆꯤꯡ ꯗꯤꯁꯇ꯭ꯔꯤꯛꯀꯤ ꯃꯤꯌꯥꯝꯅꯁꯨ ꯑꯉꯝꯕ ꯃꯇꯦꯡ ꯄꯥꯡꯕꯤꯌꯨ ꯍꯥꯏꯅ DSO ꯀꯛꯆꯤꯡꯒꯤ ꯖꯦꯅꯔꯦꯜ ꯁꯦꯀ꯭ꯔꯦꯇꯔꯤ M ꯅꯤꯂꯣꯟꯅ ꯑꯄꯤꯜ ꯇꯧꯔꯛꯂꯤ꯫ ꯋꯥꯐꯝ ꯑꯁꯤ ꯉꯁꯤ DSA ꯀꯛꯆꯤꯡꯒꯤ ꯁꯪꯂꯦꯟꯗ ꯑꯦꯁꯣꯁꯤꯌꯦꯁꯟ ꯑꯁꯤꯒꯤ ꯊꯧꯃꯤꯁꯤꯡ ꯌꯥꯎꯅ ꯄꯥꯡꯊꯣꯛꯈꯤꯕ ꯄꯥꯎꯃꯤꯁꯤꯡꯒ ꯎꯅꯕ ꯑꯃꯗ M ꯅꯤꯂꯣꯟꯅ ꯐꯣꯡꯗꯣꯔꯛꯄꯅꯤ꯫ ꯄꯥꯎꯃꯤꯁꯤꯡꯒ ꯎꯅꯕ ꯑꯗꯨꯗ ꯃꯍꯥꯛꯅ ꯃꯈꯥ ꯇꯥꯅ ꯐꯣꯡꯗꯣꯔꯛꯄꯗ, ꯍꯧꯈꯤꯕ ꯏꯪ 2019ꯗ ꯃꯥꯂꯦꯝ ꯄꯨꯝꯕꯗ ꯀꯣꯚꯤꯗ-19ꯒꯤ ꯂꯥꯏꯅꯥ ꯂꯥꯏꯆꯠ ꯑꯁꯤꯅ ꯁꯟꯗꯣꯔꯛꯄꯗꯒꯤ ꯂꯩꯉꯥꯛꯅ ꯑꯊꯤꯡꯕ ꯊꯝꯗꯨꯅ ꯑꯦꯁꯣꯁꯤꯌꯦꯁꯟ ꯑꯁꯤꯅ ꯃꯇꯝ ꯃꯇꯝꯒꯤ ꯑꯣꯏꯅ ꯆꯠꯊꯔꯝꯕ ꯇꯣꯔꯅꯥꯃꯦꯟꯠꯁꯤꯡ ꯌꯥꯎꯅ ꯁꯥꯟꯅꯔꯣꯏꯁꯤꯡꯅ ꯄ꯭ꯂꯦꯒ꯭ꯔꯥꯎꯟ ꯑꯁꯤꯗ ꯁꯥꯟꯅꯕ 2022ꯒꯤ ꯑꯦꯄ꯭ꯔꯤꯜ ꯑꯗꯨꯋꯥꯏꯗꯒꯤ ꯂꯦꯞꯈꯤꯕ ꯑꯃꯗꯤ ꯀꯛꯆꯤꯡ ꯗꯤꯁꯇ꯭ꯔꯤꯛꯀꯤ ꯑꯣꯏꯅ ꯀꯣꯚꯤꯗ ꯇꯦꯁꯇꯤꯡ ꯁꯦꯟꯇꯔ ꯃꯇꯝ ꯁꯥꯡꯅ ꯆꯍꯤ ꯑꯃꯔꯣꯝ ꯍꯦꯟꯅ ꯍꯥꯡꯖꯤꯟꯗꯨꯅ ꯂꯩꯔꯝꯕꯅ ꯄ꯭ꯂꯦꯒ꯭ꯔꯥꯎꯟ ꯑꯁꯤ ꯅꯥꯄꯤꯅ ꯁꯣꯡꯖꯤꯟꯗꯨꯅ ꯂꯥꯛꯈꯤꯕꯅꯤ꯫ ꯀꯣꯚꯤꯗꯀꯤꯁꯨ ꯈꯔ ꯁꯥꯐꯔꯛꯂꯕ ꯃꯇꯝ ꯑꯁꯤꯗ ꯒ꯭ꯔꯥꯎꯟ ꯑꯁꯤꯕꯨ ꯁꯦꯡꯗꯣꯛꯅꯅꯕ ꯑꯃꯗꯤ ꯑꯃꯨꯛ ꯍꯟꯅ ꯁꯦꯝꯒꯠꯅꯅꯕ ꯑꯦꯁꯣꯁꯤꯌꯦꯁꯟꯒꯤ ꯃꯥꯏꯀꯩꯗꯒꯤ DC, CMO ꯑꯃꯗꯤ ꯃꯔꯤ ꯂꯩꯅꯕ ꯃꯤꯑꯣꯏꯁꯤꯡꯒ ꯇꯥꯟꯅꯗꯨꯅ ꯍꯣꯠꯅꯔꯤꯉꯩ ꯆꯔꯛ ꯑꯁꯤꯗ ꯒ꯭ꯔꯥꯎꯟ ꯑꯁꯤꯒꯤ ꯃꯇꯥꯡꯗ ꯁꯣꯁꯤꯌꯦꯜ ꯃꯤꯗꯤꯌꯥ ꯑꯃꯗꯤ ꯄꯥꯎꯆꯦ ꯑꯃꯗꯤ ꯑꯦꯁꯣꯁꯤꯌꯦꯁꯟꯒꯤ ꯃꯥꯏꯀꯩꯗꯒꯤ ꯍꯣꯠꯅꯖꯔꯤꯕ ꯀꯌꯥ ꯑꯁꯤꯕꯨ ꯀꯔꯤꯁꯨ ꯇꯧꯗꯅ ꯂꯩꯕꯗꯨꯅ ꯐꯣꯡꯂꯛꯈꯤꯕ ꯑꯁꯤ ꯂꯥꯏꯕꯛ ꯊꯤꯕꯅꯤ ꯍꯥꯏꯈꯤ꯫ ꯈꯔꯁꯥꯅ ꯆꯤꯡꯅꯕ ꯍꯥꯠꯄꯗ ꯆꯦꯟꯅꯕꯁꯤꯡ ꯐꯥꯅꯅꯕ ꯗ꯭ꯔꯣꯟ ꯁꯤꯖꯤꯟꯅꯗꯨꯅ ꯊꯤꯕ ꯍꯨꯝꯕꯒꯤ ꯊꯕꯛ ꯆꯠꯊꯈ꯭ꯔꯦ꯫ ꯍꯧꯈꯤꯕ ꯃꯥꯔꯆ 31ꯗ ꯈꯔꯁꯥ ꯅꯠꯇ꯭ꯔꯒꯅ ꯁꯉꯥꯏꯒꯤ ꯁꯥꯗꯣꯡꯅꯤ ꯆꯤꯡꯅꯕ ꯀꯦꯖꯤ 11 ꯐꯣꯔꯦꯁꯠꯀꯤ ꯑꯣꯐꯤꯁꯤꯌꯦꯜꯁꯅ ꯐꯥꯈꯤꯕ ꯑꯗꯨꯒ ꯃꯔꯤ ꯂꯩꯅꯅ ꯁꯥ ꯑꯗꯨ ꯍꯥꯠꯄꯗ ꯆꯦꯟꯅꯕꯁꯤꯡ ꯐꯥꯅꯅꯕ ꯑꯣꯐꯤꯁꯤꯌꯦꯜꯁꯤꯡꯅ ꯗ꯭ꯔꯣꯟ ꯁꯤꯖꯤꯟꯅꯗꯨꯅ ꯊꯤꯕ ꯍꯨꯝꯕꯒꯤ ꯊꯕꯛ ꯆꯠꯊꯈ꯭ꯔꯦ꯫ ꯀꯩꯕꯨꯜ ꯂꯝꯖꯥꯎ ꯅꯦꯁꯅꯦꯜ ꯄꯥꯔꯛꯀꯤ ꯃꯅꯨꯡ ꯆꯜꯂꯤꯕ ꯀꯣꯝꯂꯥꯈꯣꯡꯒꯤ ꯃꯥꯏꯀꯩꯔꯣꯝꯗ ꯃꯤꯅꯤꯁꯇꯔ ꯊꯣꯉꯥꯝ ꯕꯤꯁ꯭ꯋꯖꯤꯠꯅ ꯄꯥꯔꯛ ꯃꯅꯨꯡꯗ ꯕꯣꯠ ꯇꯣꯡꯗꯨꯅ ꯃꯔꯤ ꯂꯩꯅꯕ ꯑꯣꯐꯤꯁꯤꯌꯦꯜꯁꯤꯡꯒ ꯂꯣꯏꯅꯅ ꯀꯣꯏꯅ ꯆꯠꯇꯨꯅ ꯊꯤꯕ ꯍꯨꯝꯕꯒꯤ ꯊꯕꯛ ꯆꯠꯊꯈꯤꯕꯅꯤ꯫ ꯍꯤꯔꯝ ꯑꯁꯤꯒ ꯃꯔꯤ ꯂꯩꯅꯅ ꯃꯤꯅꯤꯁꯇꯔ ꯕꯤꯁ꯭ꯋꯖꯤꯠꯅ ꯍꯥꯏ, ꯂꯥꯏꯕꯛ ꯊꯤꯕ ꯊꯧꯗꯣꯛ ꯑꯗꯨꯗ ꯐꯥꯈꯤꯕ ꯃꯤꯑꯣꯏꯁꯤꯡ ꯋꯥꯍꯪ ꯄꯥꯎꯍꯪ ꯆꯠꯊꯕꯗ ꯑꯇꯣꯞꯄ ꯃꯤꯑꯣꯏ ꯈꯔꯁꯨ ꯁꯥ ꯑꯁꯤ ꯍꯥꯠꯄꯗ ꯆꯦꯟꯅꯩ ꯍꯥꯏꯕ ꯈꯪꯕ ꯉꯝꯈꯤ꯫ ꯃꯈꯣꯏ ꯀꯩꯕꯨꯜ ꯂꯝꯖꯥꯎ ꯅꯦꯁꯅꯦꯜ ꯄꯥꯔꯛꯀꯤ ꯑꯁꯣꯡꯕ ꯃꯣꯡꯁꯣꯡ ꯃꯔꯛꯇ ꯂꯣꯠꯇꯨꯅ ꯂꯩ ꯍꯥꯏꯕꯒꯤ ꯄꯥꯎ ꯇꯥꯕꯗꯒꯤ ꯑꯣꯐꯤꯁꯤꯌꯦꯜꯁꯤꯡꯒ ꯂꯣꯏꯅꯅ ꯊꯤꯕ ꯍꯨꯝꯕꯒꯤ ꯊꯕꯛ ꯆꯠꯊꯈꯤꯕꯅꯤ꯫ ꯃꯈꯣꯏꯕꯨ ꯐꯥꯔꯒ ꯑꯍꯛꯄ ꯆꯩꯔꯥꯛ ꯄꯤꯒꯗꯕ ꯅꯠꯇꯦ꯫ ꯃꯥꯂꯦꯝꯗ ꯑꯃꯠꯇ ꯉꯥꯏꯔꯕ ꯁꯉꯥꯏ ꯑꯃꯗꯤ ꯅꯦꯁꯅꯦꯜ ꯄꯥꯔꯛ ꯑꯁꯤꯗ ꯂꯩꯔꯤꯕ ꯇꯥꯡꯂꯕ ꯁꯥ ꯃꯈꯜꯁꯤꯡ ꯐꯥꯕ ꯅꯠꯇ꯭ꯔꯒꯅ ꯍꯥꯠꯄ ꯌꯥꯗꯦ ꯍꯥꯏꯕꯗꯨ ꯇꯥꯛꯄꯤ ꯇꯝꯕꯤꯗꯨꯅ ꯋꯥꯈꯜ ꯇꯥꯍꯟꯅꯕ ꯄꯥꯟꯗꯝꯗ ꯆꯠꯊꯕꯅꯤ꯫ ꯃꯈꯣꯏ ꯃꯐꯝ ꯑꯗꯨꯗ ꯂꯩꯔꯝꯗꯕꯗꯒꯤ ꯑꯀꯣꯏꯕꯗ ꯂꯩꯔꯤꯕ ꯈꯨꯜꯁꯤꯡꯗ ꯁ꯭ꯇꯦꯠ ꯐꯣꯔꯁꯁꯤꯡ ꯁꯤꯖꯤꯟꯅꯗꯨꯅ ꯍꯧꯖꯤꯛ ꯍꯧꯖꯤꯛ ꯊꯤꯕ ꯍꯨꯝꯕꯒꯤ ꯊꯕꯛ ꯆꯠꯊꯔꯤ꯫ ꯅꯦꯁꯅꯦꯜ ꯄꯥꯔꯛ ꯑꯁꯤꯗ ꯂꯩꯔꯤꯕ ꯇꯥꯡꯂꯕ ꯁꯥ ꯃꯈꯜꯁꯤꯡ ꯑꯃꯗꯤ ꯄꯥꯝꯕꯤꯁꯤꯡ ꯌꯣꯛꯈꯠꯄ ꯑꯃꯗꯤ ꯃꯁꯤꯡ ꯍꯦꯟꯒꯠꯍꯟꯕꯗ ꯃꯤꯌꯥꯝꯅ ꯃꯇꯦꯡ ꯄꯥꯡꯃꯤꯟꯅꯁꯤ꯫ ꯅꯦꯁꯅꯦꯜ ꯄꯥꯔꯛ ꯑꯁꯤ ꯀꯟꯅꯅꯕꯒꯤꯗꯃꯛ ꯄꯥꯔꯛ ꯑꯁꯤꯒꯤ ꯑꯃꯗꯤ ꯂꯣꯛꯇꯥꯛꯀꯤ ꯁꯦꯡꯛꯇꯤꯇꯤ ꯉꯥꯛꯄꯒ ꯂꯣꯏꯅꯅ ꯐꯒꯠꯍꯟꯕ ꯍꯥꯏꯕꯁꯤ ꯗꯤꯄꯥꯔꯠꯃꯦꯟꯠꯀꯤ ꯊꯧꯗꯥꯡꯅꯤ꯫ ꯐꯣꯔꯦꯁꯠ ꯗꯤꯄꯥꯔꯠꯃꯦꯟꯠ ꯍꯥꯟꯅꯗꯒꯤꯁꯨ ꯅꯦꯁꯅꯦꯜ ꯄꯥꯔꯛ ꯑꯁꯤꯒꯤ ꯐꯤꯕꯝ ꯉꯥꯛꯅꯅꯕ ꯍꯣꯠꯅꯗꯨꯅ ꯂꯥꯛꯂꯤ꯫ ꯍꯧꯖꯤꯛꯁꯨ ꯍꯦꯟꯅ ꯐꯒꯠꯍꯟꯅꯕꯒꯤꯗꯃꯛ ꯄꯥꯔꯛ ꯑꯁꯤꯒꯤ ꯑꯀꯣꯏꯕꯗ ꯀꯣꯏꯅ ꯒꯥꯔꯤ ꯆꯠꯄ ꯌꯥꯕ ꯂꯝꯕꯤ ꯁꯦꯝꯅꯅꯕ ꯄꯥꯟꯗꯝ ꯊꯝꯂꯤ꯫ ꯃꯅꯤꯄꯨꯔ ꯂꯩꯉꯥꯛ ꯑꯁꯤꯅꯁꯨ ꯐꯣꯔꯦꯁꯠ ꯒꯥꯔꯗ 100 ꯇ꯭ꯔꯦꯅꯤꯡ ꯄꯤꯅꯅꯕ ꯊꯧꯔꯥꯡ ꯂꯩꯔꯦ꯫ ꯗꯤꯄꯥꯔꯠꯃꯦꯟꯠꯅꯁꯨ ꯈꯨꯠꯂꯥꯏꯁꯤꯡ ꯂꯩꯗꯨꯅ ꯊꯝꯂꯦ꯫ ꯍꯣꯝ ꯗꯤꯄꯥꯔꯠꯃꯦꯟꯠꯇꯒꯤ ꯑꯌꯥꯕ ꯍꯦꯛ ꯄꯤꯔꯛꯄꯒ ꯇ꯭ꯔꯦꯅꯤꯡ ꯄꯤꯔꯒꯅꯤ꯫ ꯀꯩꯕꯨꯜ ꯂꯝꯖꯥꯎ ꯅꯦꯁꯅꯦꯜ ꯄꯥꯔꯛ ꯑꯃ ꯑꯣꯏꯕꯒꯤ ꯄꯥꯔꯛ ꯑꯁꯤꯗ ꯂꯩꯔꯤꯕ ꯁꯥ ꯉꯥ ꯑꯃꯗꯤ ꯄꯥꯝꯕꯤꯁꯤꯡ ꯃꯇꯤꯛ ꯆꯥꯅ ꯉꯥꯛ ꯁꯦꯟꯅꯅꯕꯒꯤꯗꯃꯛ ꯊꯕꯛ ꯄꯥꯏꯈꯠꯅꯅꯕꯁꯨ ꯀꯟꯅ ꯍꯣꯠꯅꯔꯤ ꯍꯥꯏꯅꯁꯨ ꯃꯍꯥꯛꯅ ꯃꯈꯥ ꯇꯥꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯄꯥꯀꯤꯁꯇꯥꯟꯒꯤ ꯄ꯭ꯔꯦꯁꯤꯗꯦꯟꯠꯅ ꯄꯥꯔꯂꯤꯌꯥꯃꯦꯟꯠ ꯃꯨꯊꯠꯈ꯭ꯔꯦ, ꯄ꯭ꯔꯥꯏꯝ ꯃꯤꯅꯤꯁꯇꯔꯒꯤ ꯃꯊꯛꯇ ꯊꯥꯡꯒꯠꯂꯛꯈꯤꯕ ꯃꯣꯁꯟ ꯀꯛꯊꯠꯈ꯭ꯔꯦ꯫ ꯄꯥꯀꯤꯁꯇꯥꯟꯒꯤ ꯄ꯭ꯔꯥꯏꯝ ꯃꯤꯅꯤꯁꯇꯔ ꯏꯝꯔꯥꯟ ꯈꯥꯟꯒꯤ ꯃꯥꯌꯣꯛꯇ ꯑꯄꯨꯟꯕ ꯑꯣꯄꯣꯖꯤꯁꯟꯅ ꯊꯥꯡꯒꯠꯂꯛꯈꯤꯕ ꯅꯣ ꯀꯟꯐꯤꯗꯦꯟꯁ ꯃꯣꯁꯟ ꯑꯗꯨ ꯅꯦꯁꯅꯦꯜ ꯑꯦꯁꯦꯝꯕ꯭ꯂꯤꯒꯤ ꯗꯤꯄ꯭ꯌꯨꯇꯤ ꯁ꯭ꯄꯤꯀꯔ ꯀꯥꯁꯤꯝ ꯁꯨꯔꯤꯅ ꯅꯦꯁꯅꯦꯜ ꯁꯦꯀ꯭ꯌꯨꯔꯤꯇꯤꯒꯤ ꯃꯔꯝꯗ ꯉꯁꯤ ꯀꯛꯊꯠꯈ꯭ꯔꯦ꯫ ꯃꯗꯨꯒ ꯂꯣꯏꯅꯅ ꯄꯥꯀꯤꯁꯇꯥꯟ ꯄ꯭ꯔꯥꯏꯝ ꯃꯤꯅꯤꯁꯇꯔ ꯏꯝꯔꯥꯟ ꯈꯥꯟꯒꯤ ꯄꯥꯎꯇꯥꯛ ꯃꯇꯨꯡꯗ ꯂꯩꯕꯥꯛ ꯑꯁꯤꯒꯤ ꯄ꯭ꯔꯦꯁꯤꯗꯦꯟꯠ ꯑꯥꯔꯤꯐ ꯑꯥꯜꯕꯤꯅ ꯄꯥꯔꯂꯤꯌꯥꯃꯦꯟꯠ ꯃꯨꯊꯠꯈ꯭ꯔꯦ꯫ ꯉꯁꯤ ꯅꯨꯡꯊꯤꯜ ꯄꯨꯡ 1 ꯇꯥꯒꯗꯕ ꯃꯤꯅꯤꯠ ꯈꯔꯒꯤ ꯃꯃꯥꯡꯗ ꯄ꯭ꯔꯥꯏꯝ ꯃꯤꯅꯤꯁꯇꯔ ꯏꯝꯔꯥꯟ ꯈꯥꯟꯒꯤ ꯃꯥꯌꯣꯛꯇ ꯊꯥꯡꯒꯠꯈꯤꯕ ꯅꯣ ꯀꯟꯐꯤꯗꯦꯟꯁ ꯃꯣꯁꯟ ꯑꯗꯨꯒꯤ ꯃꯇꯥꯡꯗ ꯄꯥꯀꯤꯁꯇꯥꯟ ꯅꯦꯁꯅꯦꯜ ꯑꯦꯁꯦꯝꯕ꯭ꯂꯤꯅ ꯊꯕꯛ ꯆꯠꯊꯕ ꯍꯧꯔꯛꯈꯤꯕꯗ ꯄ꯭ꯔꯥꯏꯝ ꯃꯤꯅꯤꯁꯇꯔ ꯏꯝꯔꯥꯟ ꯈꯥꯟꯅ ꯑꯦꯁꯦꯝꯕ꯭ꯂꯤ ꯑꯗꯨꯒꯤ ꯃꯅꯨꯡꯗ ꯃꯁꯥ ꯂꯩꯈꯤꯗꯦ꯫ ꯅꯦꯁꯅꯦꯜ ꯑꯦꯁꯦꯝꯕ꯭ꯂꯤ ꯗꯤꯄ꯭ꯌꯨꯇꯤ ꯁ꯭ꯄꯤꯀꯔꯅ ꯐꯣꯔꯦꯟ ꯀꯟꯁꯄꯤꯔꯦꯁꯤ ꯑꯃ ꯂꯩꯔꯦ ꯍꯥꯏꯗꯨꯅ ꯍꯥꯎꯁ ꯑꯗꯨ ꯗꯤꯖꯣꯜꯚ ꯇꯧꯈꯤ ꯑꯃꯁꯨꯡ ꯅꯣ ꯇ꯭ꯔꯁ ꯃꯣꯁꯟ ꯑꯗꯨ ꯑꯟꯀꯟꯁꯇꯤꯇ꯭ꯌꯨꯁꯅꯦꯜꯅꯤ ꯍꯥꯏꯈꯤ꯫ ꯄ꯭ꯔꯦꯁꯤꯗꯦꯟꯠꯅ ꯄꯥꯔꯂꯤꯌꯥꯃꯦꯟꯠ ꯗꯤꯖꯣꯜꯚ ꯇꯧꯈꯤꯕꯒꯤ ꯃꯤꯅꯤꯠ ꯈꯔꯒꯤ ꯃꯇꯨꯡ ꯄ꯭ꯔꯥꯏꯝ ꯃꯤꯅꯤꯁꯇꯔ ꯏꯝꯔꯥꯟ ꯈꯥꯟꯅ ꯇꯦꯂꯤꯚꯤꯖꯟꯗ ꯂꯩꯕꯥꯛ ꯃꯤꯌꯥꯝꯗ ꯁꯝꯂꯞꯄ ꯋꯥꯔꯣꯜ ꯑꯃ ꯊꯝꯈꯤ꯫ ꯂꯩꯕꯥꯛ ꯃꯤꯌꯥꯝꯗ ꯄꯤꯕ ꯁꯝꯂꯞꯄ ꯋꯥꯔꯣꯜ ꯑꯃꯗ ꯄ꯭ꯔꯥꯏꯝ ꯃꯤꯅꯤꯁꯇꯔ ꯏꯝꯔꯥꯟ ꯈꯥꯟꯅ ꯄꯥꯀꯤꯁꯇꯥꯟꯒꯤ ꯃꯤꯌꯥꯝꯗ ꯃꯤꯈꯜꯒꯤꯗꯃꯛ ꯊꯧꯔꯥꯡ ꯇꯧꯅꯅꯕ ꯈꯪꯍꯟꯈ꯭ꯔꯦ꯫ ꯒꯚꯔꯟꯃꯦꯟꯠꯄꯨ ꯊꯨꯒꯥꯏꯅꯕ ꯂꯧꯇꯨꯅꯔꯛꯈꯤꯕ ꯑꯗꯨ ꯀꯥꯏꯈ꯭ꯔꯦ ꯍꯥꯏꯅ ꯃꯍꯥꯛꯅ ꯍꯥꯏꯈꯤ꯫ ꯄꯥꯀꯤꯁꯇꯥꯟꯒꯤ ꯍꯤꯔꯝꯁꯤꯡꯗ ꯈꯨꯠ ꯊꯤꯡꯖꯤꯟꯕꯒꯤꯗꯃꯛꯇ USꯄꯨ ꯏꯝꯔꯥꯟ ꯈꯥꯟꯅ ꯃꯔꯥꯜ ꯁꯤꯈꯤ ꯑꯃꯁꯨꯡ ꯔꯨꯁꯤꯌꯥ ꯑꯃꯁꯨꯡ ꯆꯥꯏꯅꯥꯒꯤ ꯃꯥꯌꯣꯛꯇ ꯃꯥꯂꯦꯝꯒꯤ ꯋꯥꯊꯣꯛꯁꯤꯡꯗ US ꯑꯃꯁꯨꯡ ꯌꯨꯔꯣꯞꯀꯤ ꯅꯥꯀꯟꯗ ꯃꯍꯥꯛꯅ ꯂꯦꯞꯂꯣꯏꯗꯕꯒꯤ ꯃꯔꯝꯗꯒꯤ ꯃꯍꯥꯛꯄꯨ ꯂꯧꯊꯣꯛꯅꯅꯕ ꯋꯥꯁꯤꯡꯇꯟꯒ ꯑꯣꯄꯣꯖꯤꯁꯟꯒ ꯂꯧꯊꯣꯛꯅꯈꯤꯕꯅꯤ ꯍꯥꯏꯈꯤ꯫ ꯄꯥꯋꯔ ꯀ꯭ꯔꯥꯏꯁꯤꯁ ꯊꯣꯛꯂꯕ ꯁ꯭ꯔꯤꯂꯪꯀꯥꯗ ꯏꯟꯗꯤꯌꯥꯅ ꯃꯔꯤꯔꯛ ꯁꯨꯕ ꯗꯤꯖꯜ ꯊꯥꯈ꯭ꯔꯦ꯫ ꯃꯃꯥꯡꯗ ꯑꯃꯨꯛꯇ ꯊꯣꯛꯈꯤꯗ꯭ꯔꯤꯕ ꯁꯦꯜ ꯊꯨꯝ ꯑꯃꯁꯨꯡ ꯏꯅꯔꯖꯤ ꯋꯥꯠꯄꯒꯤ ꯋꯥꯊꯣꯛ ꯑꯃ ꯃꯥꯌꯣꯛꯅꯔꯕ ꯁ꯭ꯔꯤꯂꯪꯀꯥꯗ ꯃꯥꯌꯣꯛꯅꯔꯤꯕ ꯄꯥꯋꯔꯒꯤ ꯈꯨꯗꯣꯡꯊꯤꯕ ꯑꯗꯨ ꯀꯣꯛꯍꯟꯅꯅꯕ ꯅ꯭ꯌꯨ ꯗꯤꯜꯂꯤꯗꯒꯤ ꯗꯤꯖꯜꯒꯤ ꯇꯦꯡꯕꯥꯡ ꯊꯥꯕꯗ ꯃꯔꯤꯔꯛ ꯁꯨꯕ ꯑꯣꯏꯅ ꯉꯔꯥꯡ ꯊꯥꯡꯖ ꯅꯨꯃꯤꯠꯇꯁꯨ ꯏꯊꯠ ꯂꯩꯕꯥꯛ ꯑꯗꯨꯗ ꯗꯤꯖꯜ ꯃꯦꯇ꯭ꯔꯤꯛ ꯇꯣꯟ 40,000ꯒꯤ ꯀꯟꯁꯥꯏꯟꯃꯦꯟꯠ ꯑꯃ ꯊꯥꯈ꯭ꯔꯦ꯫ ꯀꯂꯝꯕꯣꯗ ꯗꯤꯄ꯭ꯂꯣꯃꯦꯇꯤꯛ ꯂꯤꯈꯨꯟꯁꯤꯡꯅꯗꯤ ꯁ꯭ꯔꯤꯂꯪꯀꯥꯅ ꯏꯟꯗꯤꯌꯥꯒꯤ ꯒꯚꯔꯟꯃꯦꯟꯠꯇ ꯆꯤꯟꯖꯥꯛꯀꯤ ꯇꯦꯡꯕꯥꯡ ꯄꯤꯅꯅꯕ ꯍꯥꯏꯖꯈꯤꯕ ꯂꯩꯇꯦ ꯍꯥꯏꯔꯕꯁꯨ, ꯏꯟꯗꯤꯌꯥꯒꯤ ꯂꯂꯣꯟ ꯏꯇꯤꯛ ꯇꯧꯕꯁꯤꯡꯅ ꯆꯤꯟꯖꯥꯛꯀꯤ ꯇꯦꯡꯕꯥꯡ ꯑꯣꯏꯅ ꯁ꯭ꯔꯤꯂꯪꯀꯥꯗ ꯆꯦꯡ ꯇꯣꯟ 40,000 ꯊꯥꯈꯤꯅꯕ ꯊꯧꯔꯥꯡ ꯇꯧꯔꯦ ꯍꯥꯏꯅ ꯄꯥꯎ ꯀꯌꯥꯅ ꯍꯥꯏꯔꯤ꯫ ꯑꯗꯨꯃꯥꯏꯅ ꯃꯈꯣꯏꯅ ꯃꯃꯥꯡꯗ ꯂꯥꯎꯊꯣꯛꯈꯤꯕ ꯂꯥꯏꯟ ꯑꯣꯐ ꯀ꯭ꯔꯦꯗꯤꯠ ꯑꯗꯨꯒꯤ ꯃꯇꯥꯡꯗ ꯃꯐꯝ ꯑꯗꯨꯒꯤ ꯏꯝꯄꯣꯔꯇꯔꯁꯤꯡꯅ ꯏꯟꯗꯤꯌꯥꯒꯤ ꯑꯣꯔꯗꯔ ꯇꯧꯕ ꯍꯧꯈ꯭ꯔꯦ ꯍꯥꯏꯈꯤ꯫ ꯁꯦꯜꯐꯤ ꯀꯥꯞꯄꯗ ꯃꯇꯩ ꯃꯅꯥꯎ ꯏꯔꯥꯛꯅꯗꯨꯅ ꯁꯤꯈ꯭ꯔꯦ꯫ ꯅꯧꯅ ꯂꯨꯍꯣꯡꯈꯤꯕ ꯃꯇꯩ ꯃꯅꯥꯎ ꯑꯃ ꯑꯃꯁꯨꯡ ꯃꯈꯣꯏꯒꯤ ꯃꯔꯨꯞ ꯃꯍꯥꯔꯥꯁꯇ꯭ꯔꯒꯤ ꯕꯤꯗ ꯗꯤꯁꯇ꯭ꯔꯤꯛꯀꯤ ꯀꯕꯥꯠ ꯈꯨꯟꯗ ꯁꯦꯜꯐꯤꯁꯤꯡ ꯀꯥꯞꯅꯅꯕ ꯍꯣꯠꯅꯕꯗ ꯇꯨꯔꯦꯜꯗ ꯇꯥꯕꯗꯒꯤ ꯃꯈꯣꯏ ꯑꯍꯨꯝꯃꯛ ꯏꯔꯥꯛꯅꯗꯨꯅ ꯁꯤꯈ꯭ꯔꯦ ꯍꯥꯏꯅ ꯄꯨꯂꯤꯁꯅ ꯐꯣꯡꯗꯣꯛꯈ꯭ꯔꯦ꯫ ꯃꯇꯩ ꯃꯅꯥꯎ ꯑꯃꯗꯤ ꯇꯍꯥ ꯁꯦꯈ, ꯆꯍꯤ 20, ꯃꯥꯒꯤ ꯃꯄꯨꯔꯣꯏꯕ ꯁꯤꯗꯤꯛ ꯄꯊꯥꯟ ꯁꯦꯈ, ꯆꯍꯤ 22, ꯑꯃꯁꯨꯡ ꯃꯥꯒꯤ ꯃꯔꯨꯞ ꯁꯥꯍꯕꯅꯤ꯫ ꯃꯈꯣꯏꯒꯤ ꯍꯛꯆꯥꯡꯁꯤꯡ ꯑꯗꯨ ꯉꯔꯥꯡꯃꯛ ꯇꯨꯔꯦꯜꯗꯒꯤ ꯂꯧꯈꯠꯈ꯭ꯔꯦ ꯍꯥꯏꯔꯤ꯫ ꯍꯤꯟꯗꯤ ꯉꯥꯡꯕ ꯈꯨꯟ 400 ꯍꯦꯟꯅ ꯄꯤꯒꯗꯕꯅꯤ, ꯍꯔꯤꯌꯥꯅꯥ ꯆꯤꯐ ꯃꯤꯅꯤꯁꯇꯔ꯫ ꯑꯥꯝ ꯑꯥꯗꯃꯤ ꯄꯥꯔꯇꯤ, AAPꯅ ꯂꯨꯆꯤꯡꯕ ꯄꯟꯖꯥꯕꯇ ꯂꯩꯔꯤꯕ ꯁ꯭ꯇꯦꯠ ꯒꯚꯔꯟꯃꯦꯟꯠ ꯑꯗꯨꯅ ꯆꯥꯟꯗꯤꯒꯔ ꯂꯧꯅꯅꯕꯒꯤ ꯋꯥꯐꯝ ꯑꯗꯨ ꯊꯝꯗ꯭ꯔꯤꯉꯩꯒꯤ ꯃꯃꯥꯡꯗ ꯍꯤꯟꯗꯤ ꯉꯥꯡꯕ ꯈꯨꯟ 400 ꯑꯗꯨ ꯍꯔꯤꯌꯥꯅꯥꯗ ꯍꯥꯟꯅ ꯄꯤꯒꯗꯕꯅꯤ ꯍꯥꯏꯅ ꯍꯔꯤꯌꯥꯅꯥ ꯆꯤꯐ ꯃꯤꯅꯤꯁꯇꯔ ꯃꯅꯣꯍꯔ ꯂꯥꯜ ꯈꯠꯇꯔꯅ ꯉꯁꯤ ꯑꯀꯟꯕ ꯋꯥꯐꯝ ꯐꯣꯡꯗꯣꯛꯈ꯭ꯔꯦ꯫ ꯆꯥꯟꯗꯤꯒꯔꯕꯨ ꯁꯦꯟꯇ꯭ꯔꯦꯜ ꯁꯥꯔꯚꯤꯁ ꯔꯨꯜꯒꯤ ꯃꯈꯥꯗ ꯊꯝꯅꯅꯕ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯋꯥꯔꯦꯞꯀꯤ ꯃꯥꯌꯣꯛꯇ ꯄꯟꯖꯥꯕꯅ ꯏꯔꯥꯏ ꯅꯨꯃꯤꯠꯇ ꯁ꯭ꯇꯦꯠ ꯑꯗꯨꯗ ꯆꯥꯟꯗꯤꯒꯔ ꯇ꯭ꯔꯥꯟꯁꯐꯔ ꯇꯧꯅꯅꯕꯒꯤ ꯋꯥꯔꯦꯞ ꯑꯃ ꯑꯦꯁꯦꯝꯕ꯭ꯂꯤꯗ ꯄꯥꯁ ꯇꯧꯈꯤꯕꯅꯤ꯫ ꯍꯔꯤꯌꯥꯅꯥ ꯆꯤꯐ ꯃꯤꯅꯤꯁꯇꯔ ꯈꯠꯇꯔꯅ ꯗꯤꯕ꯭ꯂꯞꯃꯦꯟꯠ ꯄ꯭ꯔꯣꯖꯦꯛ ꯀꯌꯥꯃꯔꯨꯝ ꯁꯪꯒꯥꯗꯨꯅ ꯖꯤꯟꯗ ꯗꯤꯁꯇ꯭ꯔꯤꯛꯇ ꯂꯩꯈꯤ꯫ ꯌꯨꯅꯤꯌꯟ ꯍꯣꯝ ꯃꯤꯅꯤꯁꯇꯔꯒꯤ ꯋꯥꯔꯦꯞ ꯑꯗꯨ ꯆꯥꯟꯗꯤꯒꯔꯗ ꯄꯟꯖꯥꯕꯀꯤ ꯍꯛꯇ ꯑꯇꯝꯅꯕ ꯑꯦꯇꯦꯛ ꯑꯃꯅꯤ ꯍꯥꯏꯅ ꯋꯥꯔꯦꯞ ꯑꯗꯨ ꯄꯥꯡꯊꯣꯛꯄꯗ ꯄꯟꯖꯥꯕ ꯆꯤꯐ ꯃꯤꯅꯤꯁꯇꯔ ꯑꯗꯨꯅ ꯍꯥꯏꯈꯤ꯫ ꯍꯔꯤꯌꯥꯅꯥ ꯆꯤꯐ ꯃꯤꯅꯤꯁꯇꯔ ꯈꯠꯇꯔꯅ ꯃꯍꯥꯛꯅ ꯁꯪꯒꯥꯔꯤꯕ ꯑꯃꯁꯨꯡ ꯎꯔꯤꯕ ꯌꯨꯡ ꯇꯝꯂꯤꯕ ꯄ꯭ꯔꯣꯖꯦꯛꯁꯤꯡ ꯑꯁꯤꯅ ꯂꯝꯗꯝꯁꯤꯡ ꯑꯁꯤꯒꯤ ꯍꯤꯔꯝ ꯈꯨꯗꯤꯡꯃꯛꯇ ꯆꯥꯎꯈꯠꯍꯜꯂꯒꯅꯤ ꯍꯥꯏꯈꯤ꯫ ꯀꯤꯂꯣꯃꯤꯇꯔ 20 ꯈꯨꯗꯤꯡꯒꯤ ꯀꯣꯂꯦꯖ ꯑꯃ ꯂꯩꯍꯟꯒꯅꯤ꯫ ꯆꯍꯤ ꯈꯨꯗꯤꯡꯒꯤ ꯗꯣꯛꯇꯔ 2500 ꯔꯣꯝ ꯂꯧꯒꯅꯤ꯫ ꯁ꯭ꯀꯨꯜꯁꯤꯡ ꯑꯞꯒ꯭ꯔꯦꯗ ꯇꯧꯒꯅꯤ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫